ꯑꯍꯥꯟꯕꯃꯛꯇꯗ ꯇꯣꯝ ꯇꯤꯚꯤꯅ ꯄꯨꯊꯣꯛꯆꯕ ꯀ꯭ꯔꯥꯏꯝ ꯋꯥꯆ ꯃꯤꯠꯌꯦꯡ ꯇꯥꯕꯤꯔꯤꯕ ꯄꯨꯝꯅꯃꯛꯄꯨ ꯁꯔꯠ ꯑꯅꯧꯕ ꯑꯃꯅ ꯇꯔꯥꯝꯅ ꯑꯣꯛꯆꯔꯤ꯫ Crime watch. ꯊꯥ ꯑꯁꯤꯒꯤ ꯃꯅꯨꯡꯗ ꯊꯣꯛꯈꯤꯕ ꯀ꯭ꯔꯥꯏꯝꯒꯤ ꯑꯣꯏꯕ ꯊꯧꯗꯣꯛ ꯋꯥꯊꯣꯛꯁꯤꯡ ꯑꯃꯗꯤ ꯑꯇꯩ ꯑꯇꯣꯞꯄ ꯃꯔꯨꯑꯣꯏꯕ ꯊꯧꯗꯣꯛꯁꯤꯡꯒꯤ ꯑꯄꯨꯟꯕ ꯄꯥꯎꯗꯝ ꯑꯃ꯫ ꯖꯨꯟꯒꯤ ꯇꯥꯡ 22, ꯃꯣꯔꯦ ꯄꯨꯂꯤꯁ ꯑꯃꯗꯤ ꯀꯃꯥꯟꯗꯣꯒꯤ ꯀꯝꯕꯥꯏꯟ ꯇꯤꯝ ꯑꯃꯅ ꯃꯣꯔꯦ ꯀꯣꯟꯗꯣꯡ ꯂꯥꯏꯔꯦꯝꯕꯤ ꯃꯅꯥꯛꯇꯒꯤ ꯃꯤꯑꯣꯏ ꯑꯃ ꯕ꯭ꯔꯥꯎꯟ ꯁꯨꯒꯔ ꯄꯦꯀꯦꯠ 20ꯒ ꯂꯣꯏꯅꯅ ꯐꯥꯈꯤ꯫ ꯇꯦꯡꯅꯧꯄꯜ ꯗꯤꯁꯇ꯭ꯔꯤꯛꯀꯤ SP Th ꯕꯤꯀ꯭ꯔꯝꯖꯤꯠꯀꯤ ꯃꯤꯠꯌꯦꯡ ꯃꯈꯥꯗ ꯃꯣꯔꯦ ꯄꯨꯂꯤꯁ ꯑꯃꯗꯤ ꯀꯃꯥꯟꯗꯣꯒꯤ ꯑꯄꯨꯟꯕ ꯇꯤꯝ ꯑꯃꯅ ꯃꯣꯔꯦ ꯏꯝꯐꯥꯜ ꯂꯝꯕꯤꯒꯤ ꯆꯤꯀꯤꯝ ꯚꯤꯂꯦꯖ ꯑꯃꯗꯤ ꯀꯣꯟꯗꯣꯡ ꯂꯥꯏꯔꯦꯝꯕꯤ ꯃꯅꯥꯛꯀꯤ ꯃꯣꯔꯦ ꯄꯨꯂꯤꯁ ꯆꯦꯛ ꯄꯣꯁꯠꯇ ꯐ꯭ꯔꯤꯁꯀꯤꯡ ꯆꯦꯀꯤꯡ ꯆꯠꯊꯕꯗ ꯃꯤꯑꯣꯏ ꯑꯃ ꯕ꯭ꯔꯥꯎꯟ ꯁꯨꯒꯔ ꯄꯦꯀꯦꯠ 20ꯒ ꯀꯣꯟꯅꯅ ꯐꯥꯒꯠꯄ ꯉꯝꯈ꯭ꯔꯦ꯫ ꯍꯤꯔꯝ ꯑꯁꯤꯒꯤ ꯃꯇꯥꯡꯗ ꯇꯦꯡꯅꯧꯄꯜ SP ꯑꯣꯐꯤꯁꯇ ꯄꯥꯡꯊꯣꯛꯈꯤꯕ ꯄꯥꯎꯒꯤ ꯃꯤꯐꯝ ꯑꯃꯗ Th ꯕꯤꯀ꯭ꯔꯝꯖꯤꯠꯅ ꯍꯥꯏ, ꯀꯣꯟꯗꯣꯡ ꯂꯥꯏꯔꯦꯝꯕꯤ ꯃꯅꯥꯛꯀꯤ ꯃꯣꯔꯦ ꯄꯨꯂꯤꯁ ꯆꯦꯛ ꯄꯣꯁꯠ ꯑꯦꯔꯤꯌꯥꯗ ꯑꯥꯏꯟꯅ ꯌꯥꯗꯕ ꯗ꯭ꯔꯒꯀꯤ ꯄꯣꯠꯂꯝ ꯄꯨꯊꯣꯛ ꯄꯨꯁꯤꯟ ꯇꯧꯔꯦ ꯍꯥꯏꯕꯒꯤ ꯑꯀꯛꯅꯕ ꯄꯥꯎ ꯑꯃ ꯐꯪꯕꯗꯒꯤ ꯃꯣꯔꯦ ꯄꯨꯂꯤꯁ ꯑꯃꯗꯤ ꯀꯃꯥꯟꯗꯣꯒꯤ ꯀꯝꯕꯥꯏꯟ ꯇꯤꯝꯅ ꯃꯣꯔꯦꯔꯣꯝꯗꯒꯤ ꯊꯣꯔꯛꯄ ꯃꯥꯔꯨꯇꯤ Suzuki Swift car registration number MN01W7213 ꯑꯃ ꯈꯥꯝꯗꯨꯅ ꯆꯦꯛ ꯇꯧꯕꯗ ꯕ꯭ꯔꯥꯎꯟ ꯁꯨꯒꯔ ꯄꯦꯀꯦꯠ 20 ꯌꯥꯎꯔꯝꯕ ꯊꯦꯡꯅꯔꯛꯈꯤꯕꯅꯤ꯫ ꯐꯥꯔꯕ ꯃꯤꯑꯣꯏ ꯑꯗꯨꯗꯤ ꯏꯝꯐꯥꯜ ꯏꯁ ꯗꯤꯁꯇ꯭ꯔꯤꯛꯀꯤ ꯌꯥꯏꯔꯤꯄꯣꯛ ꯆꯪꯉꯝꯗꯕꯤ ꯃꯈꯥ ꯂꯩꯀꯥꯏꯗꯒꯤ ꯃꯣꯍꯝꯃꯗ ꯃꯨꯁꯔꯐ, ꯆꯍꯤ 25, ꯑꯄꯣꯛꯄ ꯈꯨꯂꯥꯛꯄꯝ ꯔꯁꯤꯃꯨꯗꯤꯟ ꯀꯧꯏ꯫ ꯐꯥꯔꯕ ꯄꯣꯠꯂꯝꯁꯤꯡ ꯑꯗꯨꯒ ꯀꯣꯟꯅꯅ ꯃꯈꯥ ꯇꯥꯕ ꯑꯥꯏꯟꯒꯤ ꯑꯣꯏꯕ ꯊꯕꯛ ꯂꯧꯈꯠꯅꯕ ꯃꯣꯔꯦ ꯄꯨꯂꯤꯁ ꯁ꯭ꯇꯦꯁꯟꯗ ꯈꯨꯠꯁꯤꯟꯅꯈꯤ꯫ Crime watch. ꯖꯨꯟꯒꯤ ꯇꯥꯡ 24, ꯃꯣꯔꯦꯗ ꯂꯩꯕ 43ꯁꯨꯕ ꯑꯁꯥꯝ ꯔꯥꯏꯐꯜꯁꯀꯤ ꯇꯤꯝ ꯑꯃꯅ ꯃꯤꯑꯣꯏ ꯑꯃ WY tablet packet 500ꯒ ꯀꯣꯟꯅꯅ ꯐꯥꯈꯤ꯫ ꯃꯣꯔꯦꯗ ꯂꯩꯕ 43ꯁꯨꯕ ꯑꯁꯥꯝ ꯔꯥꯏꯐꯜꯁꯅ ꯃꯤꯑꯣꯏ ꯑꯃ WY tablet packet 500ꯒ ꯀꯣꯟꯅꯅ ꯐꯥꯈꯤ꯫ ꯇꯣꯝ ꯇꯤꯚꯤꯅ ꯐꯪꯕ ꯄꯥꯎꯒꯤ ꯃꯇꯨꯡ ꯏꯟꯅ, ꯅꯨꯃꯤꯠ ꯑꯁꯤꯒꯤ ꯑꯌꯨꯛ ꯄꯨꯡ 5ꯔꯣꯝ ꯇꯥꯔꯛꯄ ꯑꯗꯨꯋꯥꯏꯗ ꯑꯥꯏꯟꯅ ꯌꯥꯗꯕ ꯃꯌꯥꯏ ꯀꯥꯕ ꯅꯤꯁꯥꯒꯤ ꯄꯣꯠꯂꯝꯁꯤꯡ ꯀꯔꯕꯥꯔ ꯇꯧꯕ ꯃꯤꯑꯣꯏ ꯑꯃ ꯂꯩꯔꯦ ꯍꯥꯏꯕ ꯑꯀꯛꯅꯕ ꯄꯥꯎ ꯑꯃ ꯐꯪꯕꯗꯒꯤ ꯃꯐꯝ ꯑꯗꯨꯗ ꯆꯪꯁꯤꯟꯗꯨꯅ ꯊꯤꯕ ꯍꯨꯝꯕꯒꯤ ꯊꯕꯛ ꯆꯠꯊꯕꯗ ꯃꯤꯟꯊꯥꯡ ꯃꯥꯇꯦ, ꯆꯍꯤ 33, ꯑꯄꯣꯛꯄ ꯂꯦꯖꯤꯟ ꯃꯥꯇꯦ, ꯂꯥꯡꯉꯣꯝ ꯚꯦꯡ ꯋꯥꯔꯗ ꯅꯝꯕꯔ 9ꯗ ꯂꯩꯕ ꯃꯤꯑꯣꯏ ꯑꯁꯤ WY tablet packet 500ꯒ ꯀꯣꯟꯅꯅ ꯐꯥꯕ ꯉꯝꯈꯤꯕꯅꯤ꯫ ꯇꯨꯡꯗ ꯐꯥꯔꯕ ꯃꯤꯑꯣꯏ ꯑꯗꯨꯒ ꯐꯥꯔꯕ ꯄꯣꯠꯂꯝꯁꯤꯡꯒ ꯂꯣꯏꯅꯅ ꯑꯥꯏꯟꯒꯤ ꯑꯣꯏꯕ ꯊꯕꯛ ꯂꯧꯈꯠꯅꯕ ꯃꯣꯔꯦ ꯄꯨꯂꯤꯁ ꯁ꯭ꯇꯦꯁꯟꯗ ꯈꯨꯠꯁꯤꯟꯅꯈꯤ꯫ Crime Watch. ꯖꯨꯟꯒꯤ ꯇꯥꯡ 25, ꯇꯦꯡꯅꯧꯄꯜ ꯗꯤꯁꯇ꯭ꯔꯤꯛ ꯄꯨꯂꯤꯁ ꯑꯃꯗꯤ ꯀꯃꯥꯟꯗꯣꯒꯤ ꯀꯝꯕꯥꯏꯟ ꯇꯤꯝꯅ ꯏꯝꯐꯥꯜ ꯃꯣꯔꯦ ꯂꯝꯕꯤꯒꯤ ꯁꯥꯏꯕꯣꯝ ꯚꯤꯂꯦꯖ ꯃꯄꯥꯗ ꯃꯤꯑꯣꯏ ꯑꯅꯤ ꯕ꯭ꯔꯥꯎꯟ ꯁꯨꯒꯔ ꯀꯌꯥꯒ ꯀꯣꯟꯅꯅ ꯐꯥꯈꯤ꯫ ꯇꯦꯡꯅꯧꯄꯜ ꯗꯤꯁꯇ꯭ꯔꯤꯛ ꯄꯨꯂꯤꯁ ꯑꯃꯗꯤ ꯀꯃꯥꯟꯗꯣꯒꯤ ꯑꯄꯨꯟꯕ ꯇꯤꯝ ꯑꯃꯅ ꯏꯝꯐꯥꯜ ꯃꯣꯔꯦ ꯂꯝꯕꯤꯗ ꯂꯩꯕ ꯂꯣꯏꯁꯤ ꯚꯤꯂꯦꯖ ꯑꯃꯗꯤ ꯁꯥꯏꯕꯣꯝ ꯚꯤꯂꯦꯖ ꯑꯅꯤꯒꯤ ꯂꯣꯟꯅꯕ ꯃꯐꯝ ꯑꯃꯗꯒꯤ ꯃꯤꯑꯣꯏ ꯑꯅꯤ ꯕ꯭ꯔꯥꯎꯟ ꯁꯨꯒꯔ ꯄꯦꯀꯦꯠ 43ꯒ ꯀꯣꯟꯅꯅ ꯐꯥꯕ ꯉꯝꯈꯤ꯫ ꯄꯥꯎ ꯑꯁꯤꯒꯤ ꯃꯇꯥꯡꯗ ꯇꯦꯡꯅꯧꯄꯜ ꯗꯤꯁꯇ꯭ꯔꯤꯛ ꯄꯨꯂꯤꯁꯀꯤ SP Th ꯕꯤꯀ꯭ꯔꯝꯖꯤꯠꯅ ꯄꯥꯎꯃꯤꯁꯤꯡꯗ ꯐꯣꯡꯗꯣꯔꯛꯈꯤꯕꯗ, ꯑꯀꯛꯅꯕ ꯄꯥꯎ ꯑꯃ ꯐꯪꯕꯗꯒꯤ ꯅꯨꯃꯤꯠ ꯑꯁꯤꯒꯤ ꯑꯌꯨꯛ ꯄꯨꯡ 9:30ꯔꯣꯝ ꯇꯥꯔꯛꯄ ꯑꯗꯨꯋꯥꯏꯗ ꯇꯦꯡꯅꯧꯄꯜꯒꯤ ꯑꯦꯗꯤꯁꯅꯦꯜ SP operations Th ꯀ꯭ꯔꯤꯁꯅꯇꯣꯝꯕꯤꯅ ꯂꯨꯆꯤꯡꯕ ꯇꯦꯡꯅꯧꯄꯜ ꯀꯃꯥꯟꯗꯣ ꯑꯃꯗꯤ ꯄꯨꯂꯤꯁꯀꯤ ꯑꯄꯨꯟꯕ ꯇꯤꯝ ꯑꯃꯅ ꯏꯝꯐꯥꯜ ꯃꯣꯔꯦ ꯂꯝꯕꯤꯗ ꯂꯩꯕ ꯂꯣꯏꯁꯤ ꯚꯤꯂꯦꯖ ꯑꯃꯗꯤ ꯁꯥꯏꯕꯣꯝ ꯚꯤꯂꯦꯖ ꯑꯅꯤꯒꯤ ꯂꯣꯟꯅꯕ ꯃꯔꯛꯀꯤ ꯅꯦꯁꯅꯦꯜ ꯍꯥꯏꯋꯦ ꯂꯝꯕꯤ ꯃꯌꯥꯗ ꯆꯦꯀꯤꯡ ꯆꯠꯊꯕꯗ ꯁ꯭ꯇꯤꯜ ꯃꯆꯨꯒꯤ ꯇꯥꯇꯥ ꯁꯐꯥꯔꯤ 4x2 ꯒꯥꯔꯤ ꯔꯦꯖꯤꯁꯇ꯭ꯔꯦꯁꯟ ꯅꯝꯕꯔ DL3CAF 3880 ꯑꯃ ꯈꯥꯝꯅꯕ ꯈꯪꯍꯟꯕꯗ ꯒꯥꯔꯤ ꯑꯗꯨ ꯅꯥꯟꯊꯣꯛꯇꯨꯅ ꯆꯦꯟꯈꯤ꯫ ꯑꯗꯨꯕꯨ ꯈꯣꯡꯂꯩ ꯊꯨꯅ ꯀꯝꯕꯥꯏꯟ ꯇꯤꯝ ꯑꯗꯨꯅ ꯒꯥꯔꯤ ꯑꯗꯨ ꯇꯥꯟꯅꯈꯤ꯫ ꯁꯥꯏꯕꯣꯝ ꯚꯤꯂꯦꯖ ꯇꯔꯅꯤꯡ ꯌꯧꯁꯤꯜꯂꯛꯄ ꯑꯗꯨꯋꯥꯏꯗ ꯒꯥꯔꯤ ꯑꯗꯨꯗ ꯇꯣꯡꯂꯛꯄ ꯃꯤꯑꯣꯏ ꯑꯃꯗꯤ ꯒꯥꯔꯤꯗꯒꯤ ꯆꯣꯡꯊꯗꯨꯅ ꯆꯤꯡꯈꯥꯔꯣꯝꯗ ꯅꯥꯟꯊꯣꯛꯂꯒ ꯆꯦꯟꯈꯤ꯫ ꯑꯗꯨꯕꯨ ꯃꯤꯑꯣꯏ ꯑꯅꯤ ꯑꯃꯗꯤ ꯄꯨꯂꯤꯁ ꯇꯤꯝ ꯑꯗꯨꯅ ꯑꯣꯚꯔꯄꯥꯋꯔ ꯇꯧꯗꯨꯅ ꯐꯥꯕ ꯉꯝꯈꯤ꯫ ꯒꯥꯔꯤ ꯑꯗꯨ ꯆꯦꯀꯤꯡ ꯆꯠꯊꯕꯗ ꯒꯥꯔꯤ ꯑꯗꯨꯒꯤ ꯑꯣꯏ ꯊꯪꯕ ꯊꯣꯡ ꯃꯅꯨꯡꯗ ꯕ꯭ꯔꯥꯎꯟ ꯁꯨꯒꯔ ꯄꯦꯀꯦꯠ 10 ꯂꯣꯠꯇꯨꯅ ꯊꯝꯂꯝꯕ ꯊꯦꯡꯅꯈꯤ꯫ ꯃꯈꯥ ꯇꯥꯅ ꯊꯤꯕ ꯍꯨꯝꯕꯒꯤ ꯊꯕꯛ ꯆꯠꯊꯕꯗ ꯕꯦꯒ ꯑꯃꯒꯤ ꯃꯅꯨꯡꯗ ꯕ꯭ꯔꯥꯎꯟ ꯁꯨꯒꯔ ꯄꯦꯀꯦꯠ 33 ꯑꯃꯁꯨ ꯌꯥꯎꯔꯝꯕ ꯊꯦꯡꯅꯔꯛꯈꯤꯕꯅꯤ꯫ ꯄꯨꯂꯤꯁꯅ ꯐꯥꯔꯕ ꯃꯤꯑꯣꯏ ꯑꯅꯤ ꯑꯗꯨꯗꯤ ꯀꯥꯡꯄꯣꯛꯄꯤꯒꯤ ꯀꯣꯠꯂꯦꯟꯗꯒꯤ ꯃꯥꯡꯃꯤꯂꯦꯟ ꯍꯥꯎꯀꯤꯞ, ꯆꯍꯤ 25, ꯑꯄꯣꯛꯄ ꯄꯥꯎꯁꯣꯟ ꯍꯥꯎꯀꯤꯞ ꯑꯃꯗꯤ ꯃꯣꯔꯕꯨꯡꯒꯤ ꯁꯕꯔꯃꯩꯅꯥꯗꯒꯤ ꯂꯦꯠꯈꯣꯍꯦꯝ ꯍꯥꯎꯀꯤꯞ, ꯆꯍꯤ 36, ꯑꯄꯣꯛꯄ ꯂꯨꯡꯖꯥꯡ ꯍꯥꯎꯀꯤꯞ ꯀꯧꯏ꯫ ꯂꯦꯠꯈꯣꯂꯦꯝ ꯍꯥꯎꯀꯤꯞ ꯍꯥꯏꯔꯤꯕ ꯃꯤꯑꯣꯏ ꯑꯁꯤ ꯃꯃꯥꯡ ꯆꯍꯤꯗ ꯈꯨꯗꯦꯡꯊꯥꯕꯤꯗ ꯗ꯭ꯔꯒꯀ ꯃꯔꯤ ꯂꯩꯅꯅ ꯄꯨꯂꯤꯁꯅ ꯐꯥꯈꯤꯕ ꯃꯤꯁꯛꯅꯤ ꯑꯃꯗꯤ ꯃꯥꯡꯃꯤꯂꯦꯟ ꯍꯥꯎꯀꯤꯞ ꯍꯥꯏꯔꯤꯕ ꯃꯤꯑꯣꯏ ꯑꯁꯤꯅ ꯀꯥꯡꯄꯣꯛꯄꯤꯒꯤ ꯁ꯭ꯀꯨꯜ ꯑꯃꯗ ꯑꯣꯖꯥ ꯑꯣꯏꯕ ꯃꯤꯁꯛ ꯑꯃꯅꯤ ꯍꯥꯏꯔꯤ꯫ ꯐꯥꯔꯕ ꯃꯤꯑꯣꯏ ꯑꯅꯤꯃꯛ ꯐꯥꯔꯕ ꯄꯣꯠꯂꯝꯁꯤꯡꯒ ꯂꯣꯏꯅꯅ ꯇꯦꯡꯅꯧꯄꯜ ꯄꯨꯂꯤꯁ ꯁ꯭ꯇꯦꯁꯟꯗ ꯁꯤꯟꯅꯈꯤ꯫ Crime Watch. ꯖꯨꯟꯒꯤ ꯇꯥꯡ 25, ꯈꯨꯗꯦꯡꯊꯥꯕꯤꯗ ꯂꯩꯕ 20ꯁꯨꯕ ꯑꯁꯥꯝ ꯔꯥꯏꯐꯜꯁꯀꯤ ꯇꯤꯝ ꯑꯃꯅ ꯃꯤꯑꯣꯏ ꯑꯃ ꯗ꯭ꯔꯒꯀꯤ ꯄꯣꯠꯂꯝ ꯀꯌꯥꯒ ꯀꯣꯟꯅꯅ ꯐꯥꯈꯤ꯫ ꯅꯨꯃꯤꯠ ꯑꯁꯤꯒꯤ ꯅꯨꯡꯊꯤꯜ ꯄꯨꯡ 4 ꯈꯔ ꯍꯦꯜꯂꯛꯄ ꯑꯗꯨꯋꯥꯏꯗ ꯏꯝꯐꯥꯜ ꯃꯣꯔꯦ ꯂꯝꯕꯤꯒꯤ ꯈꯨꯗꯦꯡꯊꯥꯕꯤꯗ ꯂꯩꯕ 20ꯁꯨꯕ ꯑꯁꯥꯝ ꯔꯥꯏꯐꯜꯁꯀꯤ ꯆꯦꯛ ꯄꯣꯁꯇ ꯃꯣꯔꯦꯂꯣꯝꯗꯒꯤ ꯏꯝꯐꯥꯜ ꯇꯝꯅ ꯊꯣꯛꯂꯛꯄ ꯁꯤꯜꯚꯔ ꯃꯆꯨꯒꯤ ꯃꯥꯔꯨꯇꯤ ꯏꯀꯣ ꯚꯦꯟ ꯔꯦꯖꯤꯁꯇ꯭ꯔꯦꯁꯟ ꯅꯝꯕꯔ MN06 LA 8241 ꯑꯃ ꯆꯦꯛ ꯇꯧꯕꯗ ꯒ꯭ꯔꯥꯝ 262 ꯂꯨꯝꯕ ꯕ꯭ꯔꯥꯎꯟ ꯁꯨꯒꯔ ꯄꯦꯀꯦꯠ 22 ꯌꯥꯎꯔꯝꯕꯗꯒꯤ ꯃꯤꯑꯣꯏ ꯑꯃ ꯐꯥꯒꯠꯈꯤ꯫ ꯐꯥꯒꯠꯂꯕ ꯃꯤꯑꯣꯏ ꯑꯗꯨꯗꯤ ꯊꯥꯡꯒꯤꯟꯀꯥꯞ ꯍꯥꯎꯀꯤꯞ, ꯆꯍꯤ 28, ꯑꯄꯣꯛꯄ ꯍꯦꯝꯈꯨꯂꯨꯟ ꯍꯥꯎꯀꯤꯞ, ꯆꯨꯔꯥꯆꯥꯟꯄꯨꯔ ꯗꯤꯁꯇ꯭ꯔꯤꯛꯀꯤ ꯃꯥꯇꯥ ꯂꯝꯕꯨꯂꯦꯟꯗꯒꯤꯅꯤ ꯍꯥꯏꯔꯤ꯫ ꯑꯥꯏꯟꯒꯤ ꯑꯣꯏꯕ ꯊꯕꯛ ꯂꯧꯈꯠꯅꯕ ꯐꯥꯔꯕ ꯃꯤꯑꯣꯏ ꯑꯃꯗꯤ ꯄꯣꯠꯂꯝꯁꯤꯡ ꯑꯗꯨꯒ ꯀꯣꯟꯅꯅ ꯃꯣꯔꯦ ꯄꯨꯂꯤꯁ ꯁ꯭ꯇꯦꯁꯟꯗ ꯈꯨꯠꯁꯤꯟꯅꯈꯤ꯫ Crime watch. ꯖꯨꯟꯒꯤ ꯇꯥꯡ 27, ꯀꯛꯆꯤꯡ ꯗꯤꯁꯇ꯭ꯔꯤꯛ ꯄꯨꯂꯤꯁꯅ ꯗ꯭ꯔꯒꯀꯤ ꯃꯥꯌꯣꯛꯇ ꯆꯠꯊꯕ ꯗ꯭ꯔꯥꯏꯚ ꯑꯃꯗ ꯃꯤꯑꯣꯏ ꯑꯅꯤ ꯌꯥꯝꯂꯕ ꯗ꯭ꯔꯒꯀ ꯀꯣꯟꯅꯅ ꯐꯥꯈꯤ꯫ ꯅꯨꯃꯤꯠ ꯑꯁꯤꯒꯤ ꯑꯌꯨꯛ ꯑꯉꯟꯕ ꯄꯨꯡ 4 ꯈꯔ ꯍꯦꯜꯂꯛꯄ ꯑꯗꯨꯋꯥꯏꯗ ꯀꯛꯆꯤꯡ ꯄꯨꯂꯤꯁꯅ ꯄꯂꯦꯜ ꯂꯥꯏ ꯆꯤꯡꯊꯣꯛꯐꯝ ꯑꯦꯔꯤꯌꯥꯗ ꯊꯤꯕ ꯍꯨꯝꯕꯒꯤ ꯊꯕꯛ ꯆꯠꯊꯕꯗ ꯂꯣꯠꯇꯨꯅ ꯊꯝꯂꯝꯕ ꯕ꯭ꯔꯥꯎꯟ ꯁꯨꯒꯔ ꯒ꯭ꯔꯥꯝ 63 ꯐꯥꯒꯠꯄ ꯉꯝꯈꯤ꯫ ꯄꯥꯎ ꯑꯁꯤꯅ ꯃꯈꯥ ꯇꯥꯔꯗꯨꯅ ꯗ꯭ꯔꯒꯁꯤꯡ ꯂꯣꯠꯇꯨꯅ ꯊꯝꯂꯦ ꯍꯥꯏꯕ ꯑꯀꯛꯅꯕ ꯄꯥꯎ ꯑꯃ ꯐꯪꯕꯗꯒꯤ ꯍꯥꯏꯔꯤꯕ ꯃꯐꯝ ꯑꯁꯤꯗ ꯊꯤꯕ ꯍꯨꯝꯕꯒꯤ ꯊꯕꯛ ꯆꯠꯊꯕꯗ ꯁꯥꯄꯣꯟ ꯀꯦꯞ ꯃꯉꯥꯗ ꯍꯥꯞꯂꯝꯕ ꯕ꯭ꯔꯥꯎꯟ ꯁꯨꯒꯔ ꯒ꯭ꯔꯥꯝ 63, ꯕꯣꯂꯦꯔꯣ jeep registration number MN07 D 1481, mobile phone ꯑꯅꯤ ꯑꯃꯗꯤ ꯁꯦꯜ ꯑꯣꯏꯅ ꯂꯨꯄꯥ 63,700 ꯐꯥꯒꯠꯄ ꯉꯝꯈꯤꯕꯅꯤ꯫ ꯗ꯭ꯔꯒꯀ ꯀꯣꯟꯅꯅ ꯐꯥꯔꯕ ꯃꯤꯑꯣꯏꯁꯤꯡ ꯑꯗꯨꯗꯤ CH ꯂꯩꯊꯤꯜ ꯃꯔꯤꯡ, ꯑꯇꯣꯞꯄ ꯃꯤꯡ ꯆꯔꯥꯒꯥ ꯁꯪꯈꯨ, ꯆꯍꯤ 32, ꯃꯄꯨꯔꯣꯏꯕ ꯂꯩꯊꯤꯜ ꯃꯔꯤꯡ ꯑꯃꯗꯤ ꯃꯔꯤꯝ ꯇꯦꯇꯦ ꯃꯔꯤꯡ, ꯆꯍꯤ 29, ꯃꯄꯨꯔꯣꯏꯕ ꯂꯪꯈꯥꯝ ꯃꯔꯤꯡ ꯀꯧꯏ꯫ ꯐꯥꯔꯕ ꯃꯤꯑꯣꯏꯁꯤꯡ ꯑꯃꯗꯤ ꯄꯣꯠꯂꯝꯁꯤꯡ ꯃꯈꯥ ꯇꯥꯕ ꯑꯥꯏꯟꯒꯤ ꯑꯣꯏꯕ ꯊꯕꯛ ꯂꯧꯈꯠꯅꯕ ꯇꯦꯡꯅꯧꯄꯜ ꯄꯨꯂꯤꯁ ꯁ꯭ꯇꯦꯁꯟꯗ ꯈꯨꯠꯁꯤꯟꯅꯈꯤ꯫ Crime watch. ꯖꯨꯟꯒꯤ ꯇꯥꯡ 28, ꯀꯛꯆꯤꯡ ꯗꯤꯁꯇ꯭ꯔꯤꯛ ꯄꯨꯂꯤꯁꯅ ꯁꯨꯒꯅꯨ ꯑꯦꯔꯤꯌꯥꯗ ꯃꯤꯑꯣꯏ ꯑꯃ ꯀꯥꯅꯤ ꯀꯤꯂꯣ 6ꯀ ꯀꯣꯟꯅꯅ ꯐꯥꯈꯤ꯫ ꯅꯨꯃꯤꯠ ꯑꯁꯤꯒꯤ ꯅꯨꯃꯤꯗꯥꯡ ꯄꯨꯡ 8ꯒ ꯃꯤꯅꯤꯠ 45ꯔꯣꯝ ꯇꯥꯕꯗ ꯁꯨꯒꯅꯨ ꯕꯖꯥꯔ ꯑꯦꯔꯤꯌꯥꯗ ꯀꯛꯆꯤꯡ ꯄꯨꯂꯤꯁ ꯀꯃꯥꯟꯗꯣꯒꯤ ꯇꯤꯝ ꯑꯃꯅ ꯑꯆꯠ ꯑꯋꯣꯛꯁꯤꯡ ꯆꯦꯛ ꯇꯧꯕꯗ ꯆꯤꯡꯅꯅꯤꯡꯉꯥꯏ ꯑꯣꯏꯕ ꯃꯑꯣꯡꯗ ꯅꯝꯕꯔ ꯊꯥꯗꯕ ꯀꯦꯟꯕꯣ ꯕꯥꯏꯛ ꯑꯃꯗ ꯊꯧꯗꯨꯅ ꯂꯥꯛꯄ ꯃꯤꯑꯣꯏ ꯑꯃ ꯀꯥꯅꯤ ꯀꯤꯂꯣꯒ꯭ꯔꯥꯝ 6ꯀ ꯒ꯭ꯔꯥꯝ 77ꯀ ꯀꯣꯟꯅꯅ ꯐꯥꯈꯤ꯫ ꯐꯥꯔꯕ ꯃꯤꯑꯣꯏ ꯑꯗꯨꯒꯤ ꯃꯃꯤꯡ ꯖꯥꯝꯈꯣꯃꯥꯡ ꯍꯥꯎꯀꯤꯞ, ꯆꯍꯤ 23, ꯑꯄꯣꯛꯄ ꯉꯝꯈꯣꯂꯨꯝ ꯍꯥꯎꯀꯤꯞ ꯀꯧꯏ, ꯆꯨꯔꯥꯆꯥꯟꯄꯨꯔ ꯗꯤꯁꯇ꯭ꯔꯤꯛꯀꯤ ꯃꯣꯡꯂꯦꯟꯐꯥꯏ ꯚꯤꯂꯦꯖꯇꯒꯤꯅꯤ꯫ ꯀꯃꯥꯟꯗꯣ ꯀꯛꯆꯤꯡ ꯌꯨꯅꯤꯠꯀꯤ OC ꯇꯤꯀꯦꯟꯅ ꯂꯨꯆꯤꯡꯕ ꯇꯤꯝ ꯑꯃꯅ ꯁꯨꯒꯅꯨ ꯀꯩꯊꯦꯜ ꯑꯦꯔꯤꯌꯥꯗ ꯑꯆꯠ ꯑꯋꯣꯛꯁꯤꯡ ꯆꯦꯛ ꯇꯧꯔꯤꯉꯩ ꯆꯩꯔꯛꯇ ꯆꯤꯡꯅꯅꯤꯡꯉꯥꯏ ꯑꯣꯏꯕ ꯃꯑꯣꯡꯗ ꯀꯦꯟꯕꯣ ꯕꯥꯏꯛ ꯑꯃ ꯈꯥꯝꯂꯝꯗꯅ ꯊꯧꯈꯤꯕꯗꯒꯤ ꯇꯥꯟꯅꯗꯨꯅ ꯅꯥꯄꯠ ꯊꯣꯡ ꯃꯄꯥꯗ ꯐꯥꯗꯨꯅ ꯆꯦꯛ ꯇꯧꯕꯗ ꯀꯥꯅꯤꯅꯤ ꯆꯤꯡꯅꯕ ꯄꯦꯀꯦꯠ ꯅꯤꯄꯥꯟ ꯌꯥꯎꯔꯝꯕ ꯊꯦꯡꯅꯔꯛꯈꯤꯕꯅꯤ꯫ ꯍꯥꯏꯔꯤꯕ ꯄꯣꯠꯂꯝꯁꯤꯡ ꯑꯁꯤ ꯆꯥꯟꯗꯦꯜ ꯗꯤꯁꯇ꯭ꯔꯤꯛꯀꯤ ꯃꯐꯝ ꯑꯃꯗꯒꯤ ꯆꯨꯔꯆꯥꯟꯄꯨꯔꯗ ꯄꯨꯅꯅꯕ ꯄꯣꯔꯛꯄꯅꯤ ꯍꯥꯏꯕꯁꯨ ꯈꯪꯕ ꯉꯝꯈꯤ꯫ ꯃꯈꯥ ꯇꯥꯅ ꯑꯥꯏꯟꯒꯤ ꯑꯣꯏꯕ ꯊꯕꯛ ꯂꯧꯈꯠꯅꯕꯒꯤꯗꯃꯛ ꯐꯥꯔꯕ ꯃꯤꯑꯣꯏ ꯑꯃꯗꯤ ꯄꯣꯠꯂꯝꯁꯤꯡꯒ ꯀꯣꯟꯅꯅ ꯁꯨꯒꯅꯨ ꯄꯨꯂꯤꯁ ꯁ꯭ꯇꯦꯁꯟꯗ ꯈꯨꯠꯁꯤꯟꯅꯈꯤ꯫ Crime Watch. ꯖꯨꯟꯒꯤ ꯇꯥꯡ 28, ꯅꯨꯃꯤꯠ ꯑꯁꯤꯒꯤ ꯅꯨꯃꯤꯗꯥꯡꯗ ꯏꯝꯐꯥꯜ ꯄꯨꯂꯤꯁ ꯁ꯭ꯇꯦꯁꯟꯒꯤ ꯃꯅꯨꯡ ꯆꯟꯅ ꯂꯩꯕ ꯁꯒꯣꯜꯕꯟ ꯃꯕꯨꯙꯧ ꯃꯟꯇ꯭ꯔꯤ ꯂꯩꯔꯛꯀꯤ ꯂꯝꯕꯤ ꯅꯥꯀꯜꯗ ꯁꯛꯈꯪꯗꯕ ꯕꯦꯒ ꯑꯃ ꯂꯩꯔꯝꯕꯗꯒꯤ ꯃꯤꯌꯥꯝ ꯃꯤꯄꯥꯏꯅꯈꯤ꯫ ꯀꯣꯚꯤꯗ-19ꯒ ꯃꯔꯤ ꯂꯩꯅꯅ ꯊꯝꯂꯤꯕ ꯂꯣꯛꯗꯥꯎꯟꯒꯤ ꯆꯩꯔꯛꯇ ꯅꯨꯃꯤꯠ ꯑꯁꯤꯒꯤ ꯅꯨꯃꯤꯗꯥꯡꯗ ꯏꯝꯐꯥꯜ ꯄꯨꯂꯤꯁ ꯁ꯭ꯇꯦꯁꯟꯒꯤ ꯃꯅꯨꯡ ꯆꯟꯕ ꯁꯒꯣꯜꯕꯟ ꯕꯤꯖꯣꯏ ꯒꯣꯕꯤꯟꯗ ꯃꯕꯨꯙꯧ ꯃꯟꯇ꯭ꯔꯤ ꯂꯩꯀꯥꯏꯒꯤ ꯂꯝꯕꯤ ꯅꯥꯀꯜꯗ ꯃꯄꯨ ꯃꯁꯛ ꯈꯪꯗꯕ ꯑꯦꯌꯔ ꯕꯦꯒ ꯑꯃ ꯂꯩꯔꯝꯕꯗꯒꯤ ꯕꯣꯝ ꯑꯣꯏꯔꯝꯒꯗ꯭ꯔꯥ ꯍꯥꯏꯅ ꯃꯤꯌꯥꯝ ꯃꯤꯄꯥꯏꯅꯔꯨꯔꯦ꯫ ꯊꯧꯗꯣꯛ ꯊꯣꯛꯐꯝꯗꯒꯤ ꯐꯪꯕ ꯄꯥꯎꯒꯤ ꯃꯇꯨꯡ ꯏꯟꯅ, ꯀꯦꯃꯣꯐ꯭ꯂꯥꯖ ꯃꯆꯨꯒꯤ ꯃꯄꯨ ꯃꯁꯛ ꯈꯪꯗꯕ ꯑꯦꯌꯔ ꯕꯦꯒ ꯑꯃ ꯁꯒꯣꯜꯕꯟ ꯕꯤꯖꯣꯏ ꯒꯣꯕꯤꯟꯗꯗ ꯂꯩꯕ NRL oil pump ꯃꯅꯥꯛꯇ ꯃꯕꯨꯙꯧ ꯃꯟꯇ꯭ꯔꯤ ꯂꯩꯀꯥꯏ ꯃꯅꯥꯛꯇ ꯂꯩꯔꯦ ꯍꯥꯏꯕ ꯄꯥꯎ ꯍꯦꯛ ꯐꯪꯕꯒ, ꯏꯝꯐꯥꯜ ꯋꯦꯁ ꯀꯃꯥꯟꯗꯣꯒꯤ ꯇꯤꯝ ꯑꯃꯅ ꯆꯪꯁꯤꯟꯗꯨꯅ ꯍꯥꯏꯔꯤꯕ ꯄꯣꯠꯁꯛ ꯑꯗꯨꯒꯤ ꯑꯀꯣꯏꯕꯗ ꯂꯩꯕ ꯃꯐꯝꯁꯤꯡꯗ ꯂꯩꯔꯝꯕ ꯃꯤꯑꯣꯏꯁꯤꯡ ꯇꯥꯟꯊꯣꯛꯈꯤ꯫ ꯂꯣꯏꯅꯅ ꯊꯣꯛꯍꯟꯅꯤꯡꯗꯕ ꯊꯧꯗꯣꯛ ꯊꯣꯛꯇꯅꯕ ꯂꯝꯕꯤ ꯅꯥꯀꯜ ꯑꯃ ꯊꯤꯡꯖꯤꯟꯗꯨꯅ ꯒꯥꯔꯤ ꯆꯦꯟꯕꯁꯨ ꯊꯤꯡꯖꯤꯟꯈꯤ꯫ ꯇꯨꯡꯗ ꯏꯝꯐꯥꯜ ꯄꯨꯂꯤꯁ ꯁ꯭ꯇꯦꯁꯟꯒꯤ ꯄꯔꯁꯅꯦꯜꯁꯤꯡ ꯂꯥꯛꯇꯨꯅ ꯃꯅꯤꯄꯨꯔ ꯄꯨꯂꯤꯁ ꯕꯣꯝ ꯗꯤꯁꯄꯣꯖꯦꯜ ꯁ꯭ꯀ꯭ꯋꯥꯗꯇ ꯔꯤꯀ꯭ꯋꯤꯖꯤꯁꯟ ꯇꯧꯗꯨꯅ BDSꯀꯤ ꯕꯣꯝ ꯑꯦꯛꯁꯄꯔꯠꯁꯤꯡ ꯂꯥꯛꯄ ꯉꯥꯏꯅꯈꯤ꯫ ꯇꯥꯂꯛ ꯑꯗꯨꯗ ꯂꯩꯀꯥꯏ ꯑꯗꯨꯃꯛꯀꯤ ꯌꯨꯝꯈꯥꯏꯕꯝ ꯇꯧꯗꯥꯟꯈꯝꯕ ꯂꯨꯋꯥꯡ ꯀꯧꯕ ꯄꯂꯥ ꯏꯁꯩ ꯁꯛꯄ ꯃꯤꯑꯣꯏ ꯑꯃꯒꯤ ꯂꯣꯏꯅꯕꯤꯅ ꯍꯥꯏꯔꯤꯕ ꯑꯦꯌꯔ ꯕꯦꯒ ꯑꯗꯨ ꯃꯍꯥꯛꯀꯤ ꯃꯄꯨꯔꯣꯏꯕꯅ ꯏꯁꯩ ꯁꯛꯄ ꯆꯠꯄꯗ ꯄꯨꯕ ꯕꯦꯒꯅꯤ, ꯀꯥꯎꯗꯨꯅ ꯂꯝꯕꯤ ꯅꯥꯀꯟꯗ ꯍꯨꯟꯗꯣꯛꯂꯝꯕꯅꯤ ꯍꯥꯏꯗꯨꯅ ꯍꯥꯏꯔꯛꯄꯗꯒꯤ ꯃꯤꯌꯥꯝ ꯃꯤꯄꯥꯏꯅꯕ ꯑꯗꯨ ꯍꯟꯊꯅꯈꯤ꯫ Crime Watch. ꯖꯨꯟꯒꯤ ꯇꯥꯡ 29, ꯄꯦꯇ꯭ꯔꯣꯂꯤꯌꯝ ꯄ꯭ꯔꯗꯛꯁꯤꯡꯒꯤ ꯃꯃꯜ ꯍꯦꯟꯒꯠꯂꯛꯄꯒꯤ ꯃꯥꯌꯣꯛꯇ ꯀꯪꯒ꯭ꯔꯦꯁꯀꯤ ꯊꯧꯃꯤꯁꯤꯡꯅ ꯀꯛꯆꯤꯡ ꯑꯃꯗꯤ ꯃꯌꯥꯡ ꯏꯝꯐꯥꯜꯒꯤ ꯃꯐꯝ ꯀꯌꯥꯗ ꯈꯣꯡꯖꯪ ꯆꯪꯁꯤꯟꯈꯤ꯫ ꯂꯩꯕꯥꯛ ꯑꯁꯤꯗ ꯄꯦꯇ꯭ꯔꯣꯜ ꯑꯃꯗꯤ ꯗꯤꯖꯜꯒꯤ ꯃꯃꯜ ꯀꯥ ꯍꯦꯟꯅ ꯋꯥꯡꯈꯠꯂꯛꯄꯒꯤ ꯃꯥꯌꯣꯛꯇ ꯃꯅꯤꯄꯨꯔ ꯄ꯭ꯔꯗꯦꯁ ꯌꯨꯊ ꯀꯪꯒ꯭ꯔꯦꯁ ꯀꯃꯤꯇꯤ, ꯃꯅꯤꯄꯨꯔ ꯄ꯭ꯔꯗꯦꯁ ꯃꯍꯤꯂꯥ ꯀꯪꯒ꯭ꯔꯦꯁ ꯀꯃꯤꯇꯤ ꯑꯃꯗꯤ NSUI ꯃꯅꯤꯄꯨꯔꯒꯤ ꯊꯧꯃꯤꯁꯤꯡꯅ ꯀꯛꯆꯤꯡ ꯑꯃꯗꯤ ꯃꯌꯥꯡ ꯏꯝꯐꯥꯜꯗ ꯈꯣꯡꯖꯪ ꯆꯪꯁꯤꯟꯈꯤ꯫ ꯈꯣꯡꯖꯪ ꯑꯗꯨꯒꯤ ꯁꯔꯨꯛ ꯑꯃ ꯑꯣꯏꯅ ꯀꯣꯡꯒ꯭ꯔꯦꯁꯀꯤ ꯊꯧꯃꯤꯁꯤꯡꯅ ꯀꯛꯆꯤꯡ ꯈꯣꯡꯅꯥꯡ ꯃꯔꯤ ꯐꯥꯡꯕꯗꯒꯤ ꯔꯦꯂꯤ ꯂꯥꯛꯈꯤ꯫ ꯔꯦꯂꯤ ꯑꯗꯨ ꯀꯛꯆꯤꯡꯒꯤ MSKH ꯕꯩꯀꯨꯜ ꯑꯣꯏꯜ ꯄꯝꯞ ꯃꯄꯥ ꯌꯧꯔꯛꯄꯗ ꯀꯛꯆꯤꯡ ꯄꯨꯂꯤꯁ ꯑꯃꯗꯤ ꯀꯃꯥꯟꯗꯣꯅ ꯑꯊꯤꯡꯕ ꯄꯤꯕꯗꯒꯤ ꯃꯈꯥ ꯇꯥꯅ ꯆꯠꯍꯟꯈꯤꯗꯦ꯫ ꯅꯥꯀꯜ ꯑꯃꯔꯣꯝꯗ, ꯃꯌꯥꯡ ꯏꯝꯐꯥꯜꯒꯤ ꯑꯣꯏꯅ ꯃꯌꯥꯡ ꯏꯝꯐꯥꯜ ꯕꯖꯥꯔꯗ ꯂꯩꯕ ꯃꯌꯥꯡ ꯏꯝꯐꯥꯜ ꯕ꯭ꯂꯣꯛ ꯀꯣꯡꯒ꯭ꯔꯦꯁ ꯀꯃꯤꯇꯤꯒꯤ ꯑꯣꯐꯤꯁ ꯃꯃꯥꯡꯗ ꯋꯥꯀꯠ ꯃꯤꯐꯝ ꯆꯠꯊꯈꯤ꯫ ꯈꯣꯡꯖꯪ ꯑꯗꯨꯗ ꯄꯦꯇ꯭ꯔꯣꯜ ꯗꯤꯖꯜꯒꯤ ꯃꯃꯜ ꯍꯟꯊꯍꯜꯂꯨ, Cut excise duties on diesel and petrol, Stop looting public during pandemic, No more hike of petrol diesel ꯍꯥꯏꯅ ꯊꯥꯕ ꯄ꯭ꯂꯦꯀꯥꯔꯗ ꯀꯌꯥ ꯁꯤꯖꯤꯟꯅꯈꯤ꯫ ꯈꯣꯡꯖꯪ ꯑꯗꯨꯗ ꯁꯔꯨꯛ ꯌꯥꯈꯤꯕ ꯀꯛꯆꯤꯡ ꯅꯤꯡꯊꯧ ꯂꯩꯀꯥꯏꯗꯒꯤ ꯅꯥꯎꯔꯦꯝ ꯀꯣꯕꯤꯠ, ꯆꯍꯤ 64, ꯑꯄꯣꯛꯄ ꯂꯩꯈꯤꯗ꯭ꯔꯕ ꯑꯦꯟ ꯚꯨꯕꯣꯟ ꯑꯃꯗꯤ ꯅꯥꯎꯔꯦꯝ ꯁꯟꯖꯣꯏ, ꯆꯍꯤ 27, ꯑꯄꯣꯛꯄ ꯑꯦꯟ ꯀꯣꯕꯤꯠ ꯀꯧꯕ ꯃꯤꯑꯣꯏ ꯑꯅꯤ ꯑꯟꯗꯔ ꯁꯦꯛꯁꯟ 107 CrPCꯒꯤ ꯃꯈꯥꯗ ꯄꯨꯂꯤꯁꯅ ꯐꯥꯒꯠꯈꯤ꯫ Crime Watch. ꯖꯨꯂꯥꯏꯒꯤ ꯇꯥꯡ 3, ꯇꯦꯡꯅꯧꯄꯜ ꯗꯤꯁꯇ꯭ꯔꯤꯛ ꯄꯨꯂꯤꯁꯅ ꯆꯠꯊꯈꯤꯕ ꯗ꯭ꯔꯥꯏꯚ ꯑꯃꯗ ꯗ꯭ꯔꯒ ꯂꯂꯣꯟꯕ ꯃꯤꯑꯣꯏ ꯑꯃ ꯗ꯭ꯔꯒꯀꯤ ꯄꯣꯠꯂꯝ ꯀꯌꯥꯒ ꯂꯣꯏꯅꯅ ꯐꯥꯈꯤ, ꯑꯃꯅ ꯅꯥꯟꯊꯣꯛꯇꯨꯅ ꯆꯦꯟꯈꯤ꯫ ꯅꯨꯃꯤꯠ ꯑꯁꯤꯒꯤ ꯑꯌꯨꯛ ꯄꯨꯡ 7:30ꯔꯣꯝ ꯇꯥꯔꯛꯄ ꯑꯗꯨꯋꯥꯏꯗ ꯏꯝꯐꯥꯜ ꯃꯣꯔꯦ ꯂꯝꯕꯤꯒꯤ ꯀꯣꯟꯗꯣꯡ ꯂꯥꯏꯔꯦꯝꯕꯤ ꯃꯄꯥꯗ ꯂꯩꯕ ꯃꯣꯔꯦ ꯄꯨꯂꯤꯁ ꯆꯦꯛꯄꯣꯁꯠꯀꯤ ꯄꯔꯁꯅꯦꯜꯁꯤꯡꯅ ꯀꯥꯔ ꯑꯃ ꯆꯦꯛ ꯇꯧꯕꯗ ꯂꯨꯄꯥ ꯀ꯭ꯔꯣꯔ 2 ꯍꯦꯟꯕꯒꯤ ꯃꯃꯜ ꯑꯣꯏꯒꯗꯕ ꯕ꯭ꯔꯥꯎꯟ ꯁꯨꯒꯔ ꯑꯃꯗꯤ WY tablet ꯀꯌꯥꯒ ꯂꯣꯏꯅꯅ ꯃꯤꯑꯣꯏ ꯑꯃ ꯐꯥꯒꯠꯈꯤ꯫ ꯄꯨꯂꯤꯁꯇꯒꯤ ꯐꯪꯕ ꯄꯥꯎꯒꯤ ꯃꯇꯨꯡ ꯏꯟꯅ, ꯗ꯭ꯔꯒꯀꯤ ꯀꯟꯁꯥꯏꯟꯃꯦꯟꯠ ꯑꯆꯧꯕ ꯑꯃ ꯂꯥꯛꯀꯗꯕ ꯂꯩꯔꯦ ꯍꯥꯏꯕ ꯑꯀꯛꯅꯕ ꯄꯥꯎ ꯑꯃ ꯐꯪꯕꯗꯒꯤ ꯑꯦꯗꯤꯁꯅꯦꯜ SP operations Moirangthem ꯑꯃꯤꯠꯅ ꯂꯨꯆꯤꯡꯕ ꯄꯨꯂꯤꯁ ꯇꯤꯝ ꯑꯃꯅ ꯑꯆꯠ ꯑꯋꯣꯛꯁꯤꯡ ꯆꯦꯛ ꯆꯠꯊꯕꯗ ꯃꯥꯔꯨꯇꯤ Suzuki WagonR car registration number MN05A 7824 ꯑꯃ ꯈꯥꯝꯗꯨꯅ ꯆꯦꯛ ꯇꯧꯕꯗ ꯒ꯭ꯔꯥꯝ 958ꯂꯣꯝ ꯂꯨꯝꯕ ꯕ꯭ꯔꯥꯎꯟ ꯁꯨꯒꯔ ꯑꯃꯗꯤ WY tablet piece 5000 ꯌꯥꯎꯔꯝꯕ ꯊꯦꯡꯅꯔꯛꯈꯤ꯫ ꯒꯥꯔꯤ ꯑꯗꯨꯗ ꯇꯣꯡꯂꯛꯄ ꯃꯤꯑꯣꯏ ꯑꯅꯤ ꯑꯗꯨ ꯇꯥꯂꯛ ꯌꯦꯡꯂꯒ ꯅꯥꯟꯊꯣꯛꯇꯨꯅ ꯆꯦꯟꯈꯤ꯫ ꯈꯣꯡꯂꯩ ꯊꯨꯅ ꯀꯃꯥꯟꯗꯣ ꯄꯔꯁꯅꯦꯜꯁꯤꯡꯅ ꯇꯥꯟꯅꯗꯨꯅ ꯃꯤꯑꯣꯏ ꯑꯃꯗꯤ ꯐꯥꯒꯠꯄ ꯉꯝꯈꯤ꯫ ꯑꯗꯨꯕꯨ ꯑꯇꯣꯞꯄ ꯃꯤꯑꯣꯏ ꯑꯃꯗꯤ ꯅꯥꯟꯊꯣꯛꯇꯨꯅ ꯆꯦꯟꯈꯤ꯫ ꯇꯨꯡꯗ ꯐꯥꯒꯠꯂꯕ ꯃꯤꯑꯣꯏ ꯑꯗꯨ ꯋꯥꯍꯪ ꯄꯥꯎꯍꯪ ꯇꯧꯕꯗ ꯆꯥꯟꯗꯦꯜ ꯗꯤꯁꯇ꯭ꯔꯤꯛꯀꯤ ꯆꯛꯄꯤ ꯀꯥꯔꯣꯡ ꯁꯕ ꯗꯤꯕꯤꯖꯟꯒꯤ ꯃꯅꯨꯡ ꯆꯟꯕ ꯀꯦꯟꯖꯥꯡ ꯚꯤꯂꯦꯖꯇꯒꯤ ꯊꯥꯡꯖꯥꯂꯦꯠ ꯈꯣꯡꯁꯥꯏ, ꯆꯍꯤ 49, ꯑꯄꯣꯛꯄ ꯂꯩꯈꯤꯗ꯭ꯔꯕ ꯊꯣꯡꯂꯨꯟ ꯈꯣꯡꯁꯥꯏꯅꯤ ꯍꯥꯏꯕ ꯈꯪꯕ ꯉꯝꯈꯤ꯫ ꯃꯍꯥꯛ ꯍꯧꯖꯤꯛ ꯃꯣꯔꯦ ꯋꯥꯔꯗ ꯅꯝꯕꯔ 9ꯗ ꯂꯩꯕꯅꯤ꯫ ꯍꯤꯔꯝ ꯑꯁꯤꯒꯤ ꯃꯇꯥꯡꯗ ꯃꯣꯔꯦ ꯄꯨꯂꯤꯁꯅ ꯀꯦꯁ ꯑꯃ ꯂꯧꯈꯠꯇꯨꯅ ꯊꯤꯖꯤꯟꯕ ꯍꯧꯈꯤ꯫ Crime Watch. ꯖꯨꯂꯥꯏꯒꯤ ꯇꯥꯡ 5, ꯑꯁꯥꯝ ꯔꯥꯏꯐꯜꯁꯅ ꯃꯤꯑꯣꯏ ꯑꯃ ꯂꯣꯟꯅ ꯄꯨꯔꯝꯕ ꯂꯨꯄꯥ ꯂꯥꯈ 21ꯒ ꯀꯣꯟꯅꯅ ꯁꯤꯇꯥꯗꯒꯤ ꯐꯥꯈꯤ꯫ ꯍꯦꯗꯀ꯭ꯋꯥꯔꯇꯔ IGAR ꯁꯥꯎꯊꯀꯤ ꯃꯤꯠꯌꯦꯡ ꯃꯈꯥꯗ ꯑꯁꯥꯝ ꯔꯥꯏꯐꯜꯁꯀꯤ ꯀꯥꯡꯕꯨ ꯑꯃꯅ ꯅꯨꯃꯤꯠ ꯑꯁꯤꯒꯤ ꯅꯨꯃꯤꯗꯥꯡ ꯄꯨꯡ 6:30ꯔꯣꯝ ꯇꯥꯔꯛꯄꯗ ꯁꯤꯇꯥꯗ ꯂꯩꯕ ꯃꯣꯕꯥꯏꯜ ꯆꯦꯛ ꯄꯣꯁꯠꯇ ꯑꯆꯠ ꯑꯋꯣꯛ ꯆꯦꯛ ꯇꯧꯕꯗ ꯃꯤꯑꯣꯏ ꯑꯃꯗꯒꯤ ꯁꯦꯜ ꯑꯣꯏꯅ ꯂꯨꯄꯥ ꯂꯥꯈ 21 ꯂꯣꯟꯅ ꯄꯨꯔꯝꯕꯗꯒꯤ ꯐꯥꯒꯠꯈꯤ꯫ ꯐꯥꯒꯠꯂꯕ ꯃꯤꯑꯣꯏ ꯑꯗꯨꯗꯤ ꯇꯦꯡꯅꯧꯄꯜ ꯗꯤꯁꯇ꯭ꯔꯤꯛꯀꯤ ꯄꯂꯦꯜꯗꯒꯤ ꯈꯨꯜꯄꯨꯋꯥ ꯃꯣꯁꯤꯜ, ꯆꯍꯤ 27, ꯑꯄꯣꯛꯄ ꯈꯨꯜꯄꯨꯋꯥ ꯀꯣꯅꯥꯏ ꯀꯧꯏ꯫ ꯍꯥꯏꯔꯤꯕ ꯁꯦꯟꯐꯝ ꯑꯁꯤ ꯃꯍꯥꯛꯅ ꯆꯦꯡ ꯕꯦꯒ ꯑꯃꯒꯤ ꯃꯅꯨꯡꯗ ꯍꯥꯞꯇꯨꯅ ꯀꯦꯟꯕꯣ ꯕꯥꯏꯛ ꯑꯃꯗ ꯍꯩꯔꯣꯛꯇꯒꯤ ꯈꯝꯄꯥꯡ ꯈꯨꯅꯧ ꯇꯝꯅ ꯂꯥꯛꯄꯗ ꯐꯥꯕꯅꯤ꯫ Crime Watch. ꯖꯨꯂꯥꯏꯒꯤ ꯇꯥꯡ 6, ꯊꯧꯕꯥꯜ ꯗꯤꯁꯇ꯭ꯔꯤꯛ ꯄꯨꯂꯤꯁꯅ ꯗ꯭ꯔꯒꯀꯤ ꯃꯥꯌꯣꯛꯇ ꯆꯠꯊꯈꯤꯕ ꯗ꯭ꯔꯥꯏꯚ ꯑꯃꯗ ꯂꯤꯂꯣꯡ ꯊꯔꯥꯎꯔꯣꯛꯇꯒꯤ ꯃꯤꯑꯣꯏ ꯑꯅꯤ ꯀꯐ ꯁꯤꯔꯞ ꯀꯌꯥꯒ ꯂꯣꯏꯅꯅ ꯐꯥꯈꯤ꯫ ꯂꯤꯂꯣꯡ ꯄꯨꯂꯤꯁ ꯁ꯭ꯇꯦꯁꯟꯒꯤ ꯃꯅꯨꯡ ꯆꯟꯕ ꯂꯤꯂꯣꯡ ꯊꯔꯥꯎꯔꯣꯛꯇꯒꯤ ꯑꯥꯏꯟꯅ ꯊꯤꯡꯈ꯭ꯔꯕ ꯀꯐ ꯁꯤꯔꯞ ꯕꯣꯇꯜ 485ꯒ ꯀꯣꯟꯅꯅ ꯃꯤꯑꯣꯏ ꯑꯅꯤ ꯊꯧꯕꯥꯜ ꯗꯤꯁꯇ꯭ꯔꯤꯛ ꯄꯨꯂꯤꯁꯅ ꯐꯥꯒꯠꯈꯤ꯫ ꯄꯨꯂꯤꯁꯇꯒꯤ ꯐꯪꯕ ꯄꯥꯎꯒꯤ ꯃꯇꯨꯡ ꯏꯟꯅ, ꯅꯨꯃꯤꯠ ꯑꯁꯤꯒꯤ ꯑꯌꯨꯛ ꯑꯉꯟꯕ ꯄꯨꯡ 2 ꯈꯔ ꯍꯦꯜꯂꯛꯄ ꯑꯗꯨꯋꯥꯏꯗ ꯑꯀꯛꯅꯕ ꯄꯥꯎ ꯑꯃ ꯐꯪꯕꯗꯒꯤ ꯊꯧꯕꯥꯜ ꯗꯤꯁꯇ꯭ꯔꯤꯛ ꯄꯨꯂꯤꯁꯀꯤ ꯇꯤꯝ ꯑꯃꯅ ꯂꯤꯂꯣꯡ ꯊꯔꯥꯎꯔꯣꯛꯇ ꯂꯩꯕ ꯏꯃꯨꯡ ꯑꯃꯗ ꯊꯤꯕ ꯍꯨꯝꯕꯒꯤ ꯊꯕꯛ ꯆꯠꯊꯕꯗ ꯌꯥꯝꯂꯕ ꯑꯥꯏꯟꯅ ꯊꯤꯡꯈ꯭ꯔꯕ ꯀꯐ ꯁꯤꯔꯞꯁꯤꯡ ꯑꯁꯤ ꯐꯥꯒꯠꯄ ꯉꯝꯈꯤ꯫ ꯐꯥꯔꯕ ꯃꯤꯑꯣꯏꯁꯤꯡ ꯑꯗꯨꯗꯤ ꯃꯣꯍꯝꯃꯗ ꯁꯥꯍꯤꯗ ꯔꯍꯃꯥꯟ, ꯆꯍꯤ 21, ꯑꯄꯣꯛꯄ ꯃꯣꯍꯝꯃꯗ ꯑꯕꯗꯨꯜ ꯀꯥꯗꯤꯔ, ꯑꯃꯗꯤ ꯃꯣꯍꯝꯃꯗ ꯃꯨꯁꯇꯛ ꯈꯥꯟ, ꯆꯍꯤ 19, ꯑꯄꯣꯛꯄ ꯃꯣꯍꯝꯃꯗ ꯑꯃꯤꯔ ꯈꯥꯟꯅꯤ꯫ ꯃꯈꯣꯏ ꯑꯅꯤꯃꯛ ꯂꯤꯂꯣꯡ ꯊꯔꯥꯎꯔꯣꯛꯇꯒꯤꯅꯤ꯫ Crime Watch. ꯖꯨꯂꯥꯏꯒꯤ ꯇꯥꯡ 6, ꯊꯥꯡꯃꯩꯕꯟ ꯄꯣꯂꯦꯝ ꯂꯩꯀꯥꯏꯗ ꯃꯤꯑꯣꯏ ꯑꯃ ꯅꯧꯅ ꯑꯃꯨꯛ ꯀꯣꯚꯤꯗ-19 ꯄꯣꯖꯤꯇꯤꯚ ꯑꯣꯏꯔꯛꯄꯗꯒꯤ ꯗꯤꯁꯇ꯭ꯔꯤꯛ ꯑꯦꯗꯃꯤꯅꯤꯁꯇ꯭ꯔꯦꯁꯟꯅ ꯀꯟꯇꯦꯟꯃꯦꯟꯠ ꯖꯣꯟ ꯂꯥꯎꯊꯣꯛꯈꯤ꯫ ꯏꯝꯐꯥꯜ ꯋꯦꯁꯀꯤ ꯊꯥꯡꯃꯩꯕꯟ ꯄꯣꯂꯦꯝ ꯂꯩꯀꯥꯏꯗ ꯍꯣꯝ ꯀ꯭ꯋꯥꯔꯦꯟꯇꯤꯟ ꯇꯧꯗꯨꯅ ꯂꯩꯕ ꯃꯤꯑꯣꯏ ꯑꯃ ꯅꯧꯅ ꯑꯃꯨꯛ ꯄꯣꯖꯤꯇꯤꯚ ꯑꯣꯏꯔꯛꯄꯗꯒꯤ ꯗꯤꯁꯇ꯭ꯔꯤꯛ ꯑꯦꯗꯃꯤꯅꯤꯁꯇ꯭ꯔꯦꯁꯟꯅ ꯂꯩꯀꯥꯏ ꯑꯁꯤꯒꯤ ꯃꯐꯝ ꯈꯔ ꯀꯟꯇꯦꯟꯃꯦꯟꯠ ꯖꯣꯟ ꯂꯥꯎꯊꯣꯛꯈꯤ꯫ ꯏꯝꯐꯥꯜ ꯋꯦꯁ ꯗꯤꯁꯇ꯭ꯔꯤꯛ ꯃꯦꯖꯤꯁꯇ꯭ꯔꯦꯠ ꯅꯥꯎꯔꯦꯝ ꯄ꯭ꯔꯕꯤꯟꯅ ꯊꯣꯛꯄ ꯑꯣꯔꯗꯔ ꯑꯃꯒꯤ ꯃꯇꯨꯡ ꯏꯟꯅ, The Manipur Epidemic Disease COVID-19 Regulations 2020ꯒꯤ ꯃꯈꯥꯗ ꯀꯟꯇꯦꯟꯃꯦꯟꯠ ꯖꯣꯟ ꯂꯥꯎꯊꯣꯛꯈ꯭ꯔꯕ ꯃꯐꯝ ꯑꯁꯤ ꯁꯤꯜ ꯇꯧꯕꯒ ꯂꯣꯏꯅꯅ ꯃꯐꯝ ꯑꯁꯤꯗ ꯃꯤ ꯑꯃꯗꯤ ꯒꯥꯔꯤ ꯆꯠꯊꯣꯛ ꯆꯠꯁꯤꯟ ꯇꯧꯕꯗ ꯑꯊꯤꯡꯕ ꯊꯝꯈꯤ꯫ ꯑꯣꯔꯗꯔ ꯑꯗꯨꯅ ꯁꯤꯜ ꯇꯧꯔꯕ ꯃꯐꯝ ꯑꯁꯤꯗ ꯁ꯭ꯀꯨꯜ ꯑꯃꯗꯤ ꯑꯣꯐꯤꯁꯁꯤꯡ ꯍꯥꯡꯕ ꯑꯃꯗꯤ ꯃꯤ ꯄꯨꯟꯕꯗ ꯑꯊꯤꯡꯕ ꯊꯝꯈꯤ꯫ ꯁꯤꯜ ꯇꯧꯔꯤꯕ ꯃꯐꯝꯁꯤꯡ ꯑꯗꯨꯗꯤ ꯑꯋꯥꯡ ꯊꯪꯕꯗ ꯌꯨꯝꯅꯥꯝ ꯁꯥꯒꯩ ꯊꯣꯡꯒꯥꯜ, ꯃꯈꯥ ꯊꯪꯕꯗ ꯈꯨꯌꯥꯊꯣꯡ ꯄꯨꯈ꯭ꯔꯤ ꯃꯈꯥ ꯂꯝꯕꯤ, ꯃꯃꯥꯡ ꯊꯪꯕꯗ ꯏꯟꯇꯔ ꯚꯤꯂꯦꯖ ꯔꯣꯗ ꯄꯣꯂꯦꯝ ꯂꯩꯀꯥꯏ ꯑꯃꯗꯤ ꯃꯅꯤꯡꯂꯣꯝꯗ ꯒꯣꯕꯔꯙꯟ ꯑꯆꯧꯕ ꯂꯝꯕꯤꯅꯤ꯫ ꯑꯊꯤꯡꯕꯁꯤꯡ ꯑꯁꯤ ꯊꯨꯒꯥꯏꯕꯁꯤꯡ ꯏꯟꯗꯤꯌꯟ ꯄꯦꯅꯦꯜ ꯀꯣꯗ ꯁꯦꯛꯁꯟ 188ꯀꯤ ꯃꯈꯥꯗ ꯑꯥꯏꯟꯒꯤ ꯑꯣꯏꯕ ꯊꯕꯛ ꯂꯧꯈꯠꯀꯅꯤ ꯍꯥꯏꯅ ꯑꯣꯔꯗꯔ ꯑꯁꯤꯅ ꯃꯈꯥ ꯇꯥꯔꯤ꯫ Crime Watch. ꯖꯨꯂꯥꯏꯒꯤ ꯇꯥꯡ 6, ꯀꯣꯚꯤꯗ-19ꯒꯤ ꯑꯊꯤꯡꯕ ꯃꯔꯛꯇ ꯄꯣꯠꯐꯝ ꯐꯝꯅꯕ ꯍꯣꯠꯅꯔꯨꯕ ꯏꯃꯥ ꯃꯉꯥ ꯁꯤꯇꯤ ꯄꯨꯂꯤꯁꯅ ꯐꯥꯖꯤꯟꯈꯤ꯫ ꯅ꯭ꯌꯨ ꯃꯥꯔꯀꯦꯠ ꯏꯃꯥ ꯀꯩꯊꯦꯜ ꯃꯌꯥꯡꯂꯥꯡ ꯐꯤꯖꯣꯜ ꯌꯣꯟꯕꯤ ꯅꯨꯄꯤ ꯂꯨꯞꯀꯤ ꯄ꯭ꯔꯦꯁꯤꯗꯦꯟꯠ, ꯁꯦꯀ꯭ꯔꯦꯇꯔꯤ ꯌꯥꯎꯅ ꯄꯣꯠꯐꯝ ꯐꯝꯕꯤ ꯅꯨꯄꯤ ꯃꯉꯥ ꯀꯣꯚꯤꯗ-19ꯒꯤ ꯑꯊꯤꯡꯕ ꯃꯔꯛꯇ ꯀꯩꯊꯦꯜ ꯐꯝꯅꯕ ꯍꯣꯠꯅꯔꯨꯕꯒꯤ ꯁꯤꯇꯤ ꯄꯨꯂꯤꯁꯅ ꯃꯇꯝ ꯀꯛꯇꯅ ꯗꯤꯇꯦꯟ ꯇꯧꯈꯤ꯫ ꯋꯥꯔꯤ ꯁꯥꯟꯅꯔꯕ ꯇꯨꯡꯗ ꯊꯥꯗꯣꯛꯈꯤ꯫ ꯆꯠꯂꯤꯕ ꯊꯥ ꯑꯁꯤꯒꯤ ꯇꯥꯡ 1ꯗ ꯃꯌꯥꯡꯂꯥꯡ ꯐꯤꯖꯣꯜ ꯌꯣꯟꯕꯤ ꯅꯨꯄꯤ ꯂꯨꯞꯅ ꯅ꯭ꯌꯨ ꯃꯥꯔꯀꯦꯠꯇ ꯄꯥꯡꯊꯣꯛꯈꯤꯕ ꯄꯥꯎꯒꯤ ꯃꯤꯐꯝ ꯑꯃꯗ ꯂꯥꯎꯊꯣꯛꯈꯤꯕꯒꯤ ꯃꯇꯨꯡ ꯏꯟꯅ, ꯄꯣꯠꯐꯝ ꯐꯝꯅꯕ ꯂꯥꯛꯄꯗ ꯃꯌꯥꯡꯂꯥꯡ ꯐꯤꯖꯣꯜ ꯌꯣꯟꯕꯤ ꯅꯨꯄꯤ ꯂꯨꯞꯀꯤ ꯄꯣꯠꯐꯝ ꯐꯝꯕꯤ ꯅꯨꯄꯤ ꯃꯉꯥ ꯁꯤꯇꯤ ꯄꯨꯂꯤꯁꯅ ꯗꯤꯇꯦꯟ ꯇꯧꯈꯤꯕꯅꯤ꯫ ꯄꯨꯂꯤꯁꯅ ꯗꯤꯇꯦꯟ ꯇꯧꯈ꯭ꯔꯕ ꯄꯣꯠꯐꯝ ꯐꯝꯕꯤꯁꯤꯡ ꯑꯗꯨꯗꯤ ꯏꯃꯥ ꯏꯕꯦꯌꯥꯏꯃ, ꯏꯃꯥ ꯄꯤꯁꯛꯃꯆꯥ, ꯏꯃꯥ ꯏꯕꯦꯆꯥ, ꯏꯃꯥ ꯁꯅꯥꯍꯟꯕꯤ ꯑꯃꯗꯤ ꯏꯃꯥ ꯕꯤꯂꯥꯁꯤꯅꯤꯅꯤ ꯍꯥꯏꯔꯤ꯫ ꯄꯟꯕ ꯌꯥꯕꯗꯤ, ꯃꯌꯥꯡꯂꯥꯡ ꯐꯤꯖꯣꯜ ꯌꯣꯟꯕꯤ ꯅꯨꯄꯤ ꯂꯨꯞꯀꯤ ꯃꯥꯏꯀꯩꯗꯒꯤ ꯖꯨꯂꯥꯏ ꯇꯥꯡ 5 ꯐꯥꯎꯕꯒꯤ ꯃꯅꯨꯡꯗ ꯈ꯭ꯋꯥꯏꯔꯝꯕꯟ ꯀꯩꯊꯦꯜ ꯅ꯭ꯌꯨ ꯃꯥꯔꯀꯦꯠꯀꯤ ꯑꯣꯏꯅ ꯄꯣꯠꯐꯝ ꯐꯝꯕꯤ ꯏꯃꯥꯁꯤꯡ ꯄꯣꯠꯐꯝ ꯐꯝꯍꯟꯅꯕ ꯊꯧꯁꯤꯜ ꯑꯃ ꯂꯩꯉꯥꯛꯅ ꯁꯤꯟꯕꯤꯗ꯭ꯔꯕꯗꯤ ꯃꯊꯪꯒꯤ ꯅꯨꯃꯤꯠ ꯖꯨꯂꯥꯏ ꯇꯥꯡ 6ꯇꯒꯤ ꯀꯩꯊꯦꯜ ꯐꯝꯕꯤ ꯏꯃꯥꯁꯤꯡꯅ ꯆꯠꯅ ꯀꯥꯡꯂꯣꯟ ꯑꯃ ꯁꯦꯝꯖꯗꯨꯅ ꯄꯣꯠꯐꯝ ꯐꯝꯕ ꯍꯧꯔꯒꯅꯤ ꯍꯥꯏꯅ ꯂꯥꯎꯊꯣꯛꯄ ꯂꯩꯈ꯭ꯔꯕꯅꯤ꯫ Crime Watch. ꯖꯨꯂꯥꯏꯒꯤ ꯇꯥꯡ 7, ꯁꯕꯁ꯭ꯇꯦꯟꯗꯔꯗ ꯑꯣꯏꯕ N95 ꯃꯥꯁꯛ ꯁꯄ꯭ꯂꯥꯏ ꯇꯧꯔꯨꯕ ꯗꯣꯛꯇꯔ ꯑꯃ ꯚꯤꯖꯤꯂꯦꯟꯁ ꯗꯤꯄꯥꯔꯠꯃꯦꯟꯠ ꯑꯃꯗꯤ ꯑꯦꯟꯇꯤ ꯀꯔꯞꯁꯟ ꯗꯤꯄꯥꯔꯠꯃꯦꯟꯠꯅ ꯐꯥꯈꯤ꯫ ꯀꯣꯚꯤꯗ-19 ꯂꯥꯏꯆꯠ ꯑꯁꯤꯗꯒꯤ ꯉꯥꯛꯊꯣꯛꯅꯕ ꯃꯇꯝ ꯈꯔꯒꯤ ꯃꯃꯥꯡꯗ ꯆꯨꯔꯥꯆꯥꯟꯄꯨꯔ ꯗꯤꯁꯇ꯭ꯔꯤꯛ ꯍꯣꯁꯄꯤꯇꯥꯜꯗ ꯁꯕꯁ꯭ꯇꯦꯟꯗꯔꯗ ꯑꯣꯏꯕ N95 ꯃꯥꯁꯛ ꯁꯄ꯭ꯂꯥꯏ ꯇꯧꯕ ꯑꯃꯗꯤ ꯁꯄ꯭ꯂꯥꯏ ꯑꯣꯔꯗꯔ ꯌꯥꯎꯗꯅ ꯃꯦꯗꯤꯀꯦꯜ ꯄ꯭ꯔꯣꯇꯦꯛꯇꯤꯚ ꯏꯀ꯭ꯋꯤꯞꯃꯦꯟꯠꯁꯤꯡ ꯂꯩꯕꯒ ꯃꯔꯤ ꯂꯩꯅꯅ ꯗꯥꯏꯔꯦꯛꯇꯣꯔꯦꯠ ꯑꯣꯐ ꯍꯦꯜꯊ ꯁꯔꯚꯤꯁꯦꯁꯀꯤ ꯁꯦꯟꯇ꯭ꯔꯦꯜ ꯃꯦꯗꯤꯀꯦꯜ ꯁ꯭ꯇꯣꯔꯒꯤ ꯃꯦꯗꯤꯀꯦꯜ ꯑꯣꯐꯤꯁꯔꯁꯨ ꯑꯣꯏꯔꯤꯕ ꯁ꯭ꯇꯦꯠ ꯍꯦꯜꯊ ꯁꯣꯁꯥꯏꯇꯤꯒꯤ state nodal officer doctor M Dinesh vigilance ꯑꯃꯁꯨꯡ ꯑꯦꯟꯇꯤ ꯀꯔꯞꯁꯟ ꯄꯨꯂꯤꯁꯅ ꯐꯥꯈꯤ꯫ ꯚꯤꯖꯤꯂꯦꯟꯁ ꯑꯃꯁꯨꯡ ꯑꯦꯟꯇꯤ ꯀꯔꯞꯁꯟꯒꯤ SPꯅ ꯊꯥꯗꯣꯔꯛꯈꯤꯕ ꯆꯦꯔꯣꯜ ꯑꯃꯅ ꯐꯥꯔꯕ ꯗꯣꯛꯇꯔ M ꯗꯤꯅꯦꯁꯄꯨ ꯑꯍꯥꯟꯕꯒꯤ ꯑꯣꯏꯅ ꯋꯥꯍꯪ ꯄꯥꯎꯍꯪ ꯆꯠꯊꯕꯗ ꯁꯕꯁ꯭ꯇꯦꯟꯗꯔꯗ ꯑꯣꯏꯕ N95 ꯑꯃꯁꯨꯡ ꯁꯄ꯭ꯂꯥꯏ ꯑꯣꯔꯗꯔ ꯌꯥꯎꯗꯅ ꯃꯦꯗꯤꯀꯦꯜ ꯄ꯭ꯔꯣꯇꯦꯛꯇꯤꯚ ꯏꯀ꯭ꯋꯤꯞꯃꯦꯟꯠꯁꯤꯡ ꯂꯩꯕꯗ ꯃꯍꯥꯛꯀꯤ ꯆꯥꯎꯔꯕ ꯈꯨꯖꯤꯟ ꯊꯧꯔꯥꯡ ꯌꯥꯎꯏ ꯍꯥꯏꯕ ꯈꯪꯕ ꯉꯝꯂꯦ꯫ ꯐꯥꯔꯕ ꯗꯣꯛꯇꯔ M Dinesh ꯃꯈꯥ ꯇꯥꯕ ꯑꯥꯏꯟꯒꯤ ꯑꯣꯏꯕ ꯊꯕꯛ ꯂꯧꯈꯠꯅꯕ ꯄ꯭ꯔꯤꯚꯦꯟꯁꯟ ꯑꯣꯐ ꯀꯔꯞꯁꯟ ꯑꯦꯛꯠꯀꯤ ꯃꯈꯥꯗ ꯀꯦꯁ ꯑꯃ ꯂꯧꯈꯠꯈꯤ꯫ Crime Watch. ꯖꯨꯂꯥꯏꯒꯤ ꯇꯥꯡ 7, 13ꯁꯨꯕ ꯗꯣꯒ꯭ꯔꯥ ꯔꯦꯖꯤꯃꯦꯟꯠꯀꯤ ꯇꯤꯝ ꯑꯃꯅ ꯂꯪꯊꯕꯥꯜ ꯆꯤꯡ ꯃꯊꯛꯇ ꯊꯤꯕ ꯍꯨꯝꯕꯒꯤ ꯊꯕꯛ ꯆꯠꯊꯕꯗ ꯌꯥꯝꯂꯕ ꯈꯨꯠꯁꯨ ꯈꯨꯠꯂꯥꯏ ꯀꯌꯥ ꯑꯃꯁꯨ ꯐꯥꯒꯠꯄ ꯉꯝꯈꯤ꯫ ꯑꯦꯌꯔꯄꯣꯔꯠꯇ ꯂꯩꯕ 13ꯁꯨꯕ ꯗꯣꯒ꯭ꯔꯥ ꯔꯦꯖꯤꯃꯦꯟꯠꯀꯤ ꯇꯤꯝ ꯑꯃꯅ ꯁꯤꯡꯖꯃꯩ ꯄꯨꯂꯤꯁ ꯁ꯭ꯇꯦꯁꯟꯒꯤ ꯃꯅꯨꯡ ꯆꯟꯕ ꯂꯪꯊꯕꯥꯜ ꯐꯨꯔꯥꯃꯈꯣꯡꯒꯤ ꯃꯅꯥꯛ ꯅꯛꯄꯗ ꯂꯩꯕ ꯆꯤꯡ ꯑꯃꯒꯤ ꯃꯅꯥꯛꯇ ꯊꯤꯕ ꯍꯨꯝꯕꯒꯤ ꯊꯕꯛ ꯆꯠꯊꯕꯗ ꯅꯣꯡꯃꯩ, ꯅꯣꯡꯃꯩ ꯃꯔꯨ ꯑꯃꯁꯨꯡ ꯕꯣꯝ ꯀꯌꯥ ꯐꯥꯒꯠꯄ ꯉꯝꯈꯤ꯫ ꯄꯨꯂꯤꯁꯇꯒꯤ ꯐꯪꯕ ꯄꯥꯎꯒꯤ ꯃꯇꯨꯡ ꯏꯟꯅ, ꯐꯥꯒꯠꯂꯕ ꯄꯣꯠꯂꯝꯁꯤꯡ ꯑꯗꯨꯗꯤ ꯃꯦꯒꯥꯖꯤꯟꯒ ꯂꯣꯏꯅꯅ AK rifle ꯑꯃ, ꯀꯥꯔꯕꯥꯏꯟ ꯑꯃ, ꯆꯥꯏꯅꯤꯁ ꯍꯦꯟ ꯒ꯭ꯔꯦꯅꯦꯗ ꯑꯃ, ꯆꯥꯔꯖꯔ ꯑꯅꯤꯒ ꯂꯣꯏꯅꯅ ꯋꯥꯀꯤ ꯇꯣꯀꯤ ꯁꯦꯠ ꯑꯅꯤ, ꯃꯦꯒꯥꯖꯤꯟꯒ ꯂꯣꯏꯅꯅ .32ꯒꯤ ꯄꯤꯁꯇꯜ ꯑꯃ, AK rifle ꯑꯃꯁꯨꯡ 9mmꯒꯤ ꯃꯔꯨ 10 10ꯅꯤ꯫ ꯑꯗꯨꯝ ꯑꯣꯏꯅꯃꯛ, ꯊꯧꯗꯣꯛ ꯑꯁꯤꯒ ꯃꯔꯤ ꯂꯩꯅꯅ ꯃꯤꯐꯥ ꯃꯤꯄꯨꯟꯗꯤ ꯌꯥꯎꯈꯤꯗꯦ꯫ ꯃꯈꯥ ꯇꯥꯕ ꯊꯤꯖꯤꯟ ꯍꯨꯝꯖꯤꯟꯕꯒꯤ ꯊꯕꯛ ꯄꯥꯏꯈꯠꯅꯕꯒꯤꯗꯃꯛ ꯐꯥꯒꯠꯂꯕ ꯄꯣꯠꯂꯝꯁꯤꯡ ꯑꯗꯨ ꯁꯤꯡꯖꯃꯩ ꯄꯨꯂꯤꯁꯇ ꯁꯤꯟꯅꯈꯤ꯫ Crime Watch. ꯖꯨꯂꯥꯏꯒꯤ ꯇꯥꯡ 8, ꯀꯁꯇꯝ ꯗꯤꯄꯥꯔꯠꯃꯦꯟꯠꯅ ꯅ꯭ꯌꯨ ꯂꯝꯕꯨꯂꯦꯟꯗꯒꯤ ꯅꯨꯄꯤ ꯑꯃ ꯌꯥꯝꯂꯕ ꯍꯦꯔꯣꯏꯟ ꯅꯝꯕꯔ 4ꯒ ꯀꯣꯟꯅꯅ ꯐꯥꯈꯤ꯫ ꯀꯁꯇꯝꯁ ꯗꯤꯕꯤꯖꯟ ꯏꯝꯐꯥꯜꯒꯤ ꯑꯦꯟꯇꯤ ꯁ꯭ꯃꯒ꯭ꯂꯤꯡ ꯌꯨꯅꯤꯠꯅ ꯑꯀꯛꯅꯕ ꯄꯥꯎ ꯑꯃ ꯐꯪꯕꯗꯒꯤ ꯅꯨꯃꯤꯠ ꯑꯁꯤꯒꯤ ꯅꯨꯃꯤꯗꯥꯡꯋꯥꯏꯔꯝ ꯄꯨꯡ 5ꯔꯣꯝ ꯇꯥꯕ ꯃꯇꯝꯗ ꯏꯝꯐꯥꯜ ꯏꯁ ꯗꯤꯁꯇ꯭ꯔꯤꯛꯀꯤ ꯃꯅꯨꯡ ꯆꯟꯕ ꯅ꯭ꯌꯨ ꯂꯝꯕꯨꯂꯦꯟꯗ ꯂꯩꯕ ꯇ꯭ꯔꯥꯏꯕꯦꯜ ꯃꯥꯔꯀꯦꯠ ꯃꯅꯥꯛꯇꯒꯤ ꯅꯨꯄꯤ ꯑꯃ ꯍꯦꯔꯣꯏꯟ ꯅꯝꯕꯔ 4 ꯒ꯭ꯔꯥꯝ 538ꯒ ꯀꯣꯟꯅꯅ ꯐꯥꯈꯤ꯫ ꯐꯥꯔꯕ ꯅꯨꯄꯤ ꯑꯗꯨꯗꯤ ꯑꯥꯅꯟꯗꯤ, ꯆꯍꯤ 18, ꯑꯄꯣꯛꯄ ꯑꯇꯥꯎꯂꯥ ꯈꯥꯟ ꯀꯧꯏ꯫ ꯊꯧꯕꯥꯜ ꯗꯤꯁꯇ꯭ꯔꯤꯛꯀꯤ ꯃꯅꯨꯡ ꯆꯟꯕ ꯐꯨꯟꯗ꯭ꯔꯩ ꯃꯈꯥ ꯂꯩꯀꯥꯏꯗꯒꯤꯅꯤ꯫ ꯍꯦꯔꯣꯏꯟ ꯅꯝꯕꯔ 4 ꯑꯗꯨ ꯅꯨꯄꯤ ꯑꯗꯨꯅ ꯇꯣꯉꯥꯟ ꯇꯣꯉꯥꯟꯕ ꯃꯆꯨꯒꯤ ꯁꯥꯄꯣꯟ ꯀꯦꯞ 52ꯗ ꯍꯥꯞꯇꯨꯅ ꯄꯨꯔꯝꯕꯗꯒꯤ ꯐꯥꯈꯤꯕꯅꯤ꯫ ꯂꯣꯏꯅꯅ ꯐꯥꯒꯠꯂꯕ ꯍꯦꯔꯣꯏꯟ ꯅꯝꯕꯔ 4 ꯑꯗꯨ ꯃꯥꯂꯦꯝꯒꯤ ꯀꯩꯊꯦꯜꯗ ꯂꯨꯄꯥ ꯀ꯭ꯔꯣꯔ 1 ꯂꯥꯈ 7 ꯂꯤꯁꯤꯡ 72ꯔꯣꯝꯒꯤ ꯑꯣꯏꯒꯅꯤ ꯍꯥꯏꯔꯤ꯫ ꯃꯈꯥ ꯇꯥꯅ ꯀꯦꯁ ꯑꯃ ꯂꯧꯈꯠꯇꯨꯅ ꯐꯥꯔꯕ ꯅꯨꯄꯤ ꯑꯗꯨꯒꯤ ꯃꯊꯛꯇ ꯊꯧꯗꯣꯛ ꯑꯁꯤꯒꯤ ꯃꯇꯥꯡꯗ ꯊꯤꯖꯤꯟꯕ ꯍꯧꯈ꯭ꯔꯦ ꯍꯥꯏꯅ ꯄꯥꯎ ꯑꯁꯤꯅ ꯃꯈꯥ ꯇꯥꯔꯤ꯫ Crime Watch. ꯖꯨꯂꯥꯏꯒꯤ ꯇꯥꯡ 9, ꯊꯥꯡꯖꯝ ꯑꯦꯒ꯭ꯔꯣ ꯏꯟꯗꯁꯇ꯭ꯔꯤꯁ ꯑꯃꯗꯤ ꯁꯅꯥ ꯐꯨꯗ ꯄ꯭ꯔꯗꯛꯁꯅ ꯃꯇꯝ ꯍꯦꯜꯂꯕ ꯂꯥꯏꯁꯦꯟꯁ ꯁꯤꯖꯤꯟꯅꯗꯨꯅ ꯆꯥꯅꯕ ꯊꯛꯅꯕ ꯄꯣꯠꯂꯝ ꯀꯌꯥ ꯃꯤꯌꯥꯝꯗ ꯌꯣꯜꯂꯝꯕꯗꯒꯤ ꯐꯨꯗ ꯁꯦꯐꯇꯤ ꯗꯤꯄꯥꯔꯠꯃꯦꯟꯠꯅ ꯐꯥꯒꯠꯈꯤ꯫ ꯊꯥꯡꯖꯝ ꯑꯦꯒ꯭ꯔꯣ ꯏꯟꯗꯁꯇ꯭ꯔꯤꯁꯅ ꯄꯨꯊꯣꯛꯄ ꯂꯤꯛꯂꯥ ꯃꯤꯛꯁ ꯐ꯭ꯔꯨꯠ, ꯁꯅꯥ ꯐꯨꯗ ꯄ꯭ꯔꯗꯛꯁꯅ ꯄꯨꯊꯣꯛꯄ ꯄꯥꯏꯅꯦꯄꯜ ꯗ꯭ꯔꯤꯡꯛ ꯑꯃꯗꯤ ꯅꯤꯝꯕꯨ ꯄꯥꯅꯤꯗ ꯃꯇꯝ ꯍꯦꯜꯂꯕ ꯑꯃꯗꯤ ꯁꯦꯝꯖꯤꯟ ꯁꯥꯖꯤꯟꯕ ꯂꯥꯏꯁꯦꯟꯁ ꯁꯤꯖꯤꯟꯅꯗꯨꯅ ꯃꯤꯌꯥꯝꯗ ꯅꯝꯊꯥꯛ ꯇꯧꯔꯒ ꯌꯣꯜꯂꯝꯕꯗꯒꯤ ꯐꯨꯗ ꯁꯦꯐꯇꯤꯅ ꯐꯥꯈꯤ꯫ ꯍꯤꯔꯝ ꯑꯁꯤꯒ ꯃꯔꯤ ꯂꯩꯅꯅ ꯗꯥꯏꯔꯦꯛꯇꯣꯔꯦꯠ ꯑꯣꯐ ꯍꯦꯜꯊ ꯁꯔꯚꯤꯁꯦꯁ ꯂꯝꯐꯦꯜꯄꯥꯠꯇ ꯂꯩꯕ ꯐꯨꯗ ꯁꯦꯐꯇꯤ ꯑꯦꯗꯃꯤꯅꯤꯁꯇ꯭ꯔꯦꯁꯟꯒꯤ ꯑꯣꯐꯤꯁꯇ ꯄꯥꯡꯊꯣꯛꯈꯤꯕ ꯄꯥꯎꯒꯤ ꯃꯤꯐꯝ ꯑꯃꯗ ꯋꯥꯐꯝ ꯑꯁꯤ ꯐꯣꯡꯗꯣꯛꯂꯗꯨꯅ ꯕ꯭ꯔꯣꯖꯦꯟꯗ꯭ꯔꯣ ꯈꯥꯕ ꯃꯩꯇꯩꯅ ꯍꯥꯏ, Food Safety and Standard Authority of India, ꯐꯁꯥꯏꯒꯤ ꯆꯠꯅ ꯀꯥꯡꯂꯣꯟꯒꯤ ꯃꯇꯨꯡ ꯏꯟꯅ ꯐꯨꯗ ꯕꯤꯖꯤꯅꯦꯁ ꯑꯃ ꯇꯧꯒꯦ ꯍꯥꯏꯔꯕꯗꯤ ꯐꯁꯥꯏꯗꯒꯤ ꯚꯦꯂꯤꯗ ꯂꯥꯏꯁꯦꯟꯁ ꯑꯃ ꯍꯥꯟꯅ ꯂꯧꯕ ꯃꯊꯧ ꯇꯥꯏ꯫ ꯑꯣꯊꯣꯔꯤꯇꯤꯅ ꯄꯤꯔꯤꯕ ꯂꯥꯏꯁꯦꯟꯁ ꯑꯁꯤꯁꯨ ꯑꯀꯛꯅꯕ ꯐꯨꯗ ꯄ꯭ꯔꯗꯛꯀꯤ ꯑꯣꯏꯅ ꯁꯦꯝꯂꯒ ꯄꯤꯕꯅꯤ꯫ ꯂꯥꯏꯁꯦꯟꯁꯅ ꯐꯨꯗ ꯑꯥꯏꯇꯦꯝ ꯑꯃꯒꯤ ꯄꯤꯔꯒ ꯄꯣꯠꯅ ꯑꯥꯏꯇꯦꯝ ꯑꯃ ꯌꯣꯟꯕ ꯀꯌꯥ ꯌꯥꯎꯔꯦ꯫ ꯊꯥꯡꯖꯝ ꯑꯦꯒ꯭ꯔꯣ ꯏꯟꯗꯁꯇ꯭ꯔꯤꯁꯀꯤ ꯂꯤꯛꯂꯥ ꯃꯤꯛꯁ ꯐ꯭ꯔꯨꯠ ꯑꯃꯁꯨꯡ ꯁꯅꯥ ꯐꯨꯗ ꯄ꯭ꯔꯗꯛꯁꯅ ꯄꯨꯊꯣꯛꯄ ꯄꯥꯏꯅꯦꯄꯜ ꯗ꯭ꯔꯤꯡꯛ ꯑꯃꯗꯤ ꯅꯤꯝꯕꯨ ꯄꯥꯅꯤꯗ ꯄ꯭ꯔꯤꯟꯠ ꯇꯧꯔꯤꯕ ꯐꯁꯥꯏ ꯂꯥꯏꯁꯦꯟꯁ ꯅꯝꯕꯔ ꯑꯁꯤ ꯏꯪ 2011ꯗ ꯏꯁꯨ ꯇꯧꯈꯤꯕ ꯂꯥꯏꯁꯦꯟꯁꯅꯤ꯫ ꯍꯥꯏꯔꯤꯕ ꯂꯥꯏꯁꯦꯟꯁ ꯅꯝꯕꯔ ꯑꯁꯤ ꯁꯤꯖꯤꯟꯅꯗꯨꯅ ꯀꯩꯊꯦꯜꯁꯤꯡꯗ ꯌꯣꯜꯂꯝꯕꯗꯒꯤ ꯐꯨꯗ ꯁꯦꯐꯇꯤ ꯑꯦꯗꯃꯤꯅꯤꯁꯇ꯭ꯔꯦꯁꯟꯒꯤ ꯇꯤꯝꯅ ꯗ꯭ꯔꯥꯏꯚ ꯆꯠꯊꯕꯗ ꯐꯥꯒꯠꯂꯛꯈꯤꯕꯅꯤ꯫ ꯑꯁꯤꯒꯨꯝꯕ ꯃꯤꯌꯥꯝꯗ ꯅꯝꯊꯥꯛ ꯇꯧꯗꯨꯅ ꯀꯔꯕꯥꯔ ꯇꯧꯔꯤꯕ ꯑꯁꯤ ꯑꯥꯏꯟꯅ ꯌꯥꯗꯕ ꯊꯕꯛꯅꯤ꯫ ꯑꯥꯏꯟꯅ ꯌꯥꯗꯕ ꯊꯕꯛ ꯇꯧꯔꯝꯂꯤꯕ ꯐꯨꯗ ꯕꯤꯖꯤꯅꯦꯁ ꯑꯣꯄꯔꯦꯇꯔ ꯑꯅꯤ ꯑꯁꯤꯒꯤ ꯃꯊꯛꯇ ꯐꯨꯗ ꯁꯦꯐꯇꯤꯒꯤ ꯁꯦꯛꯁꯟ 63 ꯑꯃꯗꯤ 58ꯀꯤ ꯃꯇꯨꯡ ꯏꯟꯅ ꯑꯦꯛꯁꯟ ꯂꯧꯈꯠꯀꯅꯤ ꯍꯥꯏꯅ ꯃꯍꯥꯛꯅ ꯍꯥꯏꯈꯤ꯫ Crime Watch. ꯖꯨꯂꯥꯏꯒꯤ ꯇꯥꯡ 9, ꯕꯤꯁꯅꯨꯄꯨꯔ ꯗꯤꯁꯇ꯭ꯔꯤꯛ ꯄꯨꯂꯤꯁꯅ ꯁꯨꯒꯅꯨꯒꯤ ꯃꯐꯝ ꯑꯃꯗ ꯗ꯭ꯔꯒ ꯄꯦꯗꯂꯔ ꯑꯅꯤ ꯌꯥꯝꯂꯕ ꯍꯦꯔꯣꯏꯟ ꯅꯝꯕꯔ 4 ꯀꯌꯥꯒ ꯀꯣꯟꯅꯅ ꯐꯥꯕ ꯉꯝꯈꯤ꯫ ꯅꯨꯃꯤꯠ ꯑꯁꯤꯒꯤ ꯑꯌꯨꯛ ꯄꯨꯡ 11:30ꯔꯣꯝ ꯇꯥꯔꯛꯄ ꯃꯇꯝꯗ ꯑꯀꯛꯅꯕ ꯄꯥꯎ ꯑꯃ ꯐꯪꯕꯗꯒꯤ ꯕꯤꯁꯅꯨꯄꯨꯔ ꯗꯤꯁꯇ꯭ꯔꯤꯛꯀꯤ SP ꯄ꯭ꯔꯤꯌꯥꯗꯔꯁꯤꯅꯤ ꯂꯥꯏꯁ꯭ꯔꯝꯒꯤ ꯃꯤꯠꯌꯦꯡ ꯃꯈꯥꯗ ꯗꯤꯁꯇ꯭ꯔꯤꯛ ꯄꯨꯂꯤꯁ ꯀꯃꯥꯟꯗꯣꯒꯤ ꯇꯤꯝ ꯑꯃꯅ ꯀꯨꯝꯕꯤ ꯄꯨꯂꯤꯁ ꯁ꯭ꯇꯦꯁꯟꯒꯤ ꯃꯅꯨꯡ ꯆꯟꯅ ꯁꯨꯒꯅꯨ ꯁꯥꯏꯀꯣꯠ ꯀꯨꯝꯕꯤ ꯂꯝꯕꯤꯒꯤ ꯅꯥꯄꯠ ꯖꯪꯁꯟꯗ ꯑꯆꯠ ꯑꯋꯣꯛꯁꯤꯡ ꯆꯦꯛ ꯇꯧꯕꯗ ꯏꯀꯣ ꯚꯦꯟ ꯑꯃꯗ ꯄꯨꯔꯛꯄ ꯂꯣꯀꯦꯜ ꯃꯥꯔꯀꯦꯠꯇ ꯂꯨꯄꯥ ꯂꯥꯈ 15ꯔꯣꯝꯒꯤ ꯑꯣꯏꯒꯗꯕ ꯌꯥꯝꯂꯕ ꯍꯦꯔꯣꯏꯟ ꯅꯝꯕꯔ 4ꯒ ꯀꯣꯟꯅꯅ ꯃꯤꯑꯣꯏ ꯑꯅꯤ ꯐꯥꯈꯤ꯫ SPꯒꯤ ꯑꯣꯐꯤꯁꯇ ꯄꯥꯡꯊꯣꯛꯈꯤꯕ ꯄꯥꯎꯒꯤ ꯃꯤꯐꯝ ꯑꯃꯗ ꯗꯤꯁꯇ꯭ꯔꯤꯛ ꯑꯁꯤꯒꯤ SP ꯄ꯭ꯔꯤꯌꯥꯗꯔꯁꯤꯅꯤ ꯂꯥꯏꯁ꯭ꯔꯝꯅ ꯍꯥꯏꯈꯤꯕꯗ, ꯄꯨꯂꯤꯁ ꯀꯃꯥꯟꯗꯣꯒꯤ ꯇꯤꯝ ꯑꯃꯅ ꯅꯥꯄꯠ ꯖꯪꯁꯟꯗ ꯐ꯭ꯔꯤꯁꯀꯤꯡ ꯆꯦꯀꯤꯡ ꯆꯠꯊꯗꯨꯅ ꯂꯩꯔꯤꯉꯩ ꯆꯩꯔꯛꯇ ꯁꯨꯒꯅꯨꯔꯣꯝꯗꯒꯤ ꯂꯥꯛꯄ ꯏꯀꯣ ꯚꯦꯟ ꯑꯃꯒ ꯀꯦꯟꯕꯣ ꯕꯥꯏꯛ ꯑꯃꯒ ꯈꯥꯝꯗꯨꯅ ꯆꯦꯛ ꯇꯧꯈꯤ꯫ ꯏꯀꯣ ꯚꯦꯟ ꯑꯗꯨꯒꯤ ꯗ꯭ꯔꯥꯏꯚꯔ ꯑꯗꯨ ꯋꯥꯍꯪ ꯄꯥꯎꯍꯪ ꯆꯠꯊꯕꯒ ꯂꯣꯏꯅꯅ ꯆꯦꯛ ꯇꯧꯕꯗ ꯄꯣꯂꯤꯊꯤꯟ ꯕꯦꯒ ꯑꯗꯨꯗ ꯍꯦꯔꯣꯏꯟ ꯅꯝꯕꯔ 4 ꯌꯥꯎꯕ ꯁꯥꯄꯣꯟ ꯀꯦꯞ 62 ꯌꯥꯎꯏ ꯍꯥꯏꯕ ꯈꯪꯕ ꯉꯝꯈꯤ꯫ ꯄꯣꯠꯂꯝꯁꯤꯡ ꯑꯗꯨꯕꯨ ꯄꯨꯔꯛꯄ ꯏꯀꯣ ꯚꯦꯟꯒꯤ ꯗ꯭ꯔꯥꯏꯚꯔ ꯑꯗꯨ ꯆꯥꯟꯗꯦꯜ ꯗꯤꯁꯇ꯭ꯔꯤꯛꯀꯤ ꯃꯣꯜꯇꯨꯛ ꯚꯤꯂꯦꯖꯇꯒꯤ ꯖꯥꯡꯈꯣꯂꯨꯟ ꯂꯨꯡꯗꯤꯝ, ꯆꯍꯤ 27, ꯑꯄꯣꯛꯄ ꯊꯥꯡꯈꯣꯒꯤꯟ ꯂꯨꯡꯗꯤꯝ ꯑꯃꯗꯤ ꯀꯦꯟꯕꯣ ꯕꯥꯏꯛ ꯊꯧꯔꯛꯄ ꯃꯤꯑꯣꯏ ꯑꯗꯨꯅ ꯗꯤꯁꯇ꯭ꯔꯤꯛ ꯑꯁꯤꯃꯛꯀꯤ ꯅ꯭ꯌꯨ ꯁꯣꯡꯌꯥꯡ ꯚꯤꯂꯦꯖꯇꯒꯤ ꯊꯥꯡꯂꯥꯜ ꯍꯥꯎꯀꯤꯞ, ꯆꯍꯤ 30, ꯑꯄꯣꯛꯄ ꯃꯥꯡꯖꯥꯄꯥꯎ ꯍꯥꯎꯀꯤꯞ ꯀꯧꯏ꯫ ꯃꯈꯥ ꯇꯥꯅ ꯃꯈꯣꯏꯕꯨ ꯋꯥꯍꯪ ꯄꯥꯎꯍꯪ ꯆꯠꯊꯕꯗ ꯃꯁꯤꯡ ꯌꯥꯝꯂꯕ ꯍꯦꯔꯣꯏꯟ ꯅꯝꯕꯔ 4 ꯑꯗꯨ ꯅꯥꯄꯠ ꯑꯃꯁꯨꯡ ꯀꯨꯝꯕꯤꯒꯤ ꯃꯐꯝꯁꯤꯡꯗ ꯌꯣꯟꯅꯕ ꯄꯨꯔꯛꯄꯅꯤ ꯍꯥꯏꯕ ꯈꯪꯕ ꯉꯝꯈꯤ꯫ ꯇꯨꯡꯗ ꯀꯦꯁ ꯑꯃ ꯂꯧꯈꯠꯇꯨꯅ ꯐꯥꯒꯠꯂꯕ ꯄꯣꯠꯂꯝꯁꯤꯡ ꯑꯗꯨꯒ ꯂꯣꯏꯅꯅ ꯃꯤꯑꯣꯏ ꯑꯅꯤꯃꯛ ꯃꯈꯥ ꯇꯥꯅ ꯑꯥꯏꯟꯒꯤ ꯑꯣꯏꯕ ꯊꯕꯛ ꯂꯧꯈꯠꯅꯕ ꯀꯨꯝꯕꯤ ꯄꯨꯂꯤꯁ ꯁ꯭ꯇꯦꯁꯟꯗ ꯁꯤꯟꯅꯈꯤ꯫ Crime Watch. ꯖꯨꯂꯥꯏꯒꯤ ꯇꯥꯡ 9, ꯕꯤꯁꯅꯨꯄꯨꯔ ꯗꯤꯁꯇ꯭ꯔꯤꯛꯀꯤ ꯊꯤꯅꯨꯡꯒꯩꯗ ꯖꯄꯥꯟ ꯂꯥꯟ ꯃꯇꯝꯒꯤ ꯕꯣꯝ ꯑꯃ ꯂꯩꯔꯝꯕꯗꯒꯤ BDS ꯇꯤꯝꯅ ꯑꯁꯣꯏ ꯑꯉꯥꯝ ꯌꯥꯎꯗꯅ ꯂꯧꯈꯠꯈꯤ꯫ ꯃꯥꯂꯦꯝꯒꯤ ꯑꯅꯤꯁꯨꯕ ꯂꯥꯟꯖꯥꯎꯗ ꯁꯤꯖꯤꯟꯅꯈꯤꯕ ꯑꯣꯏꯔꯝꯒꯅꯤ ꯆꯤꯡꯅꯕ ꯀꯤꯂꯣ 120 ꯂꯣꯝ ꯂꯨꯝꯕ ꯆꯥꯎꯔꯕ ꯗ꯭ꯔꯣꯄꯔ ꯑꯦꯛꯁ ꯕꯣꯝ ꯑꯃ ꯌꯨꯝ ꯁꯥꯕꯒꯤ ꯂꯩꯕꯥꯛ ꯇꯧꯕꯗ ꯐꯪꯈꯤ꯫ ꯕꯣꯝ ꯑꯗꯨ ꯕꯤꯁꯅꯨꯄꯨꯔ ꯗꯤꯁꯇ꯭ꯔꯤꯛꯀꯤ ꯊꯤꯅꯨꯡꯒꯩ ꯋꯥꯔꯗ ꯅꯝꯕꯔ 5ꯇꯒꯤ ꯅꯥꯎꯔꯦꯝ ꯔꯥꯖꯦꯟ ꯀꯧꯕ ꯃꯤꯑꯣꯏ ꯑꯃꯒꯤ ꯌꯨꯝꯒꯤ ꯏꯪꯈꯣꯜꯗꯒꯤ ꯐꯪꯈꯤꯕꯅꯤ꯫ ꯄꯨꯂꯤꯁꯇꯒꯤ ꯐꯪꯕ ꯄꯥꯎꯒꯤ ꯃꯇꯨꯡ ꯏꯟꯅ, ꯉꯁꯤ ꯐꯪꯈꯤꯕ ꯑꯔꯤꯕ ꯃꯇꯝꯒꯤ ꯕꯣꯝ ꯑꯗꯨ ꯆꯥꯎꯔꯥꯛꯅ ꯀꯤꯂꯣꯒ꯭ꯔꯥꯝ 120 ꯂꯣꯝ ꯂꯨꯝꯃꯤ꯫ ꯇꯨꯡꯗ ꯃꯅꯤꯄꯨꯔ ꯄꯨꯂꯤꯁꯀꯤ ꯕꯣꯝ ꯗꯤꯁꯄꯣꯖꯦꯜ ꯁ꯭ꯀ꯭ꯋꯥꯗ ꯂꯥꯛꯇꯨꯅ ꯂꯧꯈꯠꯂꯕ ꯃꯇꯨꯡ, ꯏꯝꯐꯥꯜ ꯏꯁꯀꯤ ꯄꯥꯡꯒꯩꯗ ꯂꯩꯕ ꯃꯅꯤꯄꯨꯔ ꯄꯨꯂꯤꯁ ꯇ꯭ꯔꯦꯅꯤꯡ ꯀꯣꯂꯦꯖꯇ ꯊꯝꯈꯤ꯫ Crime Watch. ꯖꯨꯂꯥꯏꯒꯤ ꯇꯥꯡ 11, ꯁꯛꯈꯪꯗꯕꯁꯤꯡꯅ ꯄꯣꯔꯣꯝꯄꯥꯠ ꯄꯨꯂꯤꯁ ꯁ꯭ꯇꯦꯁꯟꯒꯤ ꯃꯅꯨꯡ ꯆꯟꯕ ꯄꯦꯂꯦꯁ ꯒꯦꯠꯇ ꯂꯩꯕ SBI ATM ꯑꯃ ꯂꯨꯠ ꯇꯧꯅꯕ ꯍꯣꯠꯅꯔꯝꯈꯤ꯫ ꯁꯛꯈꯪꯗꯕꯁꯤꯡꯅ ꯄꯣꯔꯣꯝꯄꯥꯠ ꯄꯨꯂꯤꯁ ꯁ꯭ꯇꯦꯁꯟꯒꯤ ꯃꯅꯨꯡ ꯆꯟꯕ ꯄꯦꯂꯦꯁ ꯒꯦꯠꯀꯤ ꯒꯣꯕꯤꯟꯗꯖꯤ ꯂꯝꯕꯤꯗ ꯂꯩꯕ ꯁ꯭ꯇꯦꯠ ꯕꯦꯡꯛ ꯑꯣꯐ ꯏꯟꯗꯤꯌꯥꯒꯤ ATM booth ꯑꯃ ꯐꯛꯀꯥꯏꯅꯕ ꯍꯣꯠꯅꯔꯝꯂꯦ꯫ ꯑꯗꯨꯕꯨ ꯄꯨꯂꯤꯁ ꯄꯦꯇ꯭ꯔꯣꯂꯤꯡ ꯇꯤꯝ ꯀꯨꯡꯅ ꯆꯠꯄ ꯃꯐꯝ ꯑꯣꯏꯕꯅ ꯍꯨꯔꯥꯟꯕ ꯃꯥꯏ ꯄꯥꯛꯈꯤꯗꯦ꯫ ꯍꯛꯊꯦꯡꯅꯅ ꯆꯦꯟꯅꯕ ꯃꯤꯑꯣꯏ ꯑꯅꯤ ꯑꯃꯁꯨ ꯐꯥꯔꯦ꯫ ꯐꯥꯔꯕ ꯃꯤꯑꯣꯏ ꯑꯅꯤ ꯑꯗꯨꯗꯤ ꯑꯁꯦꯝ ꯔꯣꯖꯤꯠ, ꯆꯍꯤ 29, ꯑꯄꯣꯛꯄ ꯂꯩꯈꯤꯗ꯭ꯔꯕ ꯅꯣꯔꯦꯟꯗ꯭ꯔꯣ, ꯂꯩꯐꯝ ꯄꯦꯂꯦꯁ ꯀꯝꯄꯥꯎꯟ, ꯑꯃꯗꯤ ꯁꯦꯔꯥꯝ ꯕꯤꯀ꯭ꯔꯝ, ꯆꯍꯤ 20, ꯑꯄꯣꯛꯄ ꯕꯣꯁꯟ, ꯂꯩꯐꯝ ꯄꯨꯈꯥꯎ ꯑꯍꯜꯂꯨꯞ, ꯍꯧꯖꯤꯛ ꯍꯧꯖꯤꯛꯅ ꯁꯤꯡꯖꯃꯩ ꯃꯌꯦꯡꯕꯝ ꯂꯩꯀꯥꯏꯗ ꯂꯩꯕꯅꯤ꯫ ꯊꯧꯗꯣꯛ ꯑꯁꯤ ꯉꯁꯤ ꯑꯍꯤꯡ ꯅꯣꯡꯌꯥꯏ ꯃꯇꯨꯡ ꯄꯨꯡ 12ꯒ ꯃꯤꯅꯤꯠ 20ꯗꯒꯤ 1ꯒ ꯃꯤꯅꯤꯠ 17 ꯐꯥꯎꯕꯒꯤ ꯃꯅꯨꯡꯗ ꯒꯣꯕꯤꯟꯗꯖꯤ ꯀꯣꯅꯨꯡꯒꯤ ꯃꯦꯟ ꯒꯦꯠꯀꯤ ꯃꯥꯌꯣꯛꯅꯕꯗ ꯂꯩꯕ SBIꯒꯤ ATM ꯑꯃꯗ ꯊꯣꯛꯈꯤꯕꯅꯤ꯫ ꯄꯨꯂꯤꯁꯇꯒꯤ ꯐꯪꯕ ꯄꯥꯎꯒꯤ ꯃꯇꯨꯡ ꯏꯟꯅ, ꯅꯨꯃꯤꯠ ꯑꯁꯤꯒꯤ ꯑꯍꯤꯡ ꯅꯣꯡꯌꯥꯏ ꯃꯇꯨꯡ ꯄꯨꯡ 12 ꯈꯔ ꯍꯦꯜꯂꯛꯄ ꯑꯗꯨꯋꯥꯏꯗ ꯃꯁꯛ ꯈꯪꯗꯕ ꯚꯦꯟ ꯇꯣꯡꯗꯨꯅ ꯂꯥꯛꯄ ꯃꯤꯑꯣꯏ ꯈꯔꯅ ꯍꯥꯏꯔꯤꯕ ATM ꯑꯁꯤ ꯂꯨꯠ ꯇꯧꯅꯕ ꯍꯣꯠꯅꯔꯝꯕꯅꯤ꯫ LPG gas cylinder ꯑꯃ, ꯑꯣꯛꯁꯤꯖꯦꯟ ꯁꯤꯂꯤꯟꯗꯔ ꯑꯃ ꯑꯃꯗꯤ ꯒ꯭ꯌꯥꯁ ꯋꯦꯜꯗꯤꯡ ꯃꯦꯆꯤꯟ ꯑꯃꯒ ꯁꯤꯖꯤꯟꯅꯗꯨꯅ ATM ꯑꯗꯨ ꯐꯛꯀꯥꯏꯅꯕ ꯍꯣꯠꯅꯔꯝꯕꯅꯤ꯫ CCTV footage ꯔꯦꯀꯣꯔꯗꯀꯤ ꯃꯇꯨꯡ ꯏꯟꯅ, ꯁꯛꯈꯪꯗꯕ ꯃꯤꯑꯣꯏ ꯑꯗꯨꯅ ATM machine ꯑꯗꯨ ꯐꯛꯀꯥꯏꯅꯕ ꯄꯨꯡꯈꯥꯏ ꯑꯃꯔꯣꯝ ꯍꯣꯠꯅꯈꯤ꯫ ꯑꯗꯨꯕꯨ ꯒ꯭ꯌꯥꯁ ꯋꯦꯜꯗꯤꯡ ꯃꯦꯆꯤꯟ ꯑꯗꯨꯅ ATM safe box ꯑꯗꯨ ꯐꯛꯀꯥꯏꯕ ꯉꯝꯂꯛꯇꯕ ꯑꯃꯗꯤ ꯃꯅꯥꯛ ꯅꯛꯄꯗ ꯄꯨꯂꯤꯁꯀꯤ QRT petrol ꯌꯨꯅꯤꯠꯅ ꯀꯣꯏꯆꯠ ꯆꯠꯄ ꯃꯐꯝ ꯑꯣꯏꯕꯅ ꯃꯤꯑꯣꯏ ꯑꯗꯨ ꯈꯣꯡꯂꯩ ꯊꯨꯅ ꯃꯐꯝ ꯑꯗꯨ ꯊꯥꯗꯣꯛꯂꯒ ꯆꯦꯟꯈꯤꯕꯅꯤ ꯍꯥꯏꯔꯤ꯫ Quick response team, QRT patrolling ꯇꯤꯝꯅ ꯍꯥꯏꯔꯤꯕ ATM ꯑꯗꯨꯒꯤ ꯁꯇꯔ ꯑꯗꯨ ꯀꯥꯡꯈꯠꯂꯒ ꯂꯩꯔꯝꯕ ꯎꯕꯗꯒꯤ ꯆꯤꯡꯅꯔꯛꯇꯨꯅ ꯁꯇꯔ ꯑꯗꯨ ꯆꯤꯡꯈꯠꯇꯨꯅ ꯌꯦꯡꯂꯨꯕꯗ ꯍꯥꯏꯔꯤꯕ LPG gas cylinder, oxygen cylinder ꯑꯃꯗꯤ ꯒ꯭ꯌꯥꯁ ꯋꯦꯜꯗꯤꯡ ꯃꯦꯆꯤꯟ ꯑꯗꯨ ꯂꯩꯔꯝꯕꯅꯤ ꯍꯥꯏꯔꯤ꯫ ꯇꯨꯡꯗ ꯄꯣꯔꯣꯝꯄꯥꯠ ꯄꯨꯂꯤꯁ ꯑꯃꯗꯤ ꯐꯣꯔꯦꯟꯁꯤꯛ ꯁꯥꯏꯟꯁ ꯂꯦꯕꯣꯔꯦꯇꯣꯔꯤꯒꯤ ꯇꯤꯝ ꯂꯥꯛꯇꯨꯅ ꯍꯦꯟ ꯐꯤꯡꯒꯔꯄ꯭ꯔꯤꯟꯠ ꯑꯃꯗꯤ ꯑꯦꯛꯖꯤꯕꯤꯠꯁꯤꯡ ꯏꯟꯚꯦꯁꯇꯤꯒꯦꯁꯟ ꯆꯠꯊꯈꯤ꯫ ꯃꯗꯨꯗ ATM ꯑꯗꯨꯒꯤ ꯑꯣꯏ ꯊꯪꯕꯗ ꯌꯥꯎꯔꯤꯕ ꯁꯦꯐ ꯕꯣꯛꯁ ꯍꯥꯡꯗꯣꯛꯐꯝ ꯅꯥꯀꯟꯗ ꯐꯨꯠ 1.5ꯔꯣꯝ ꯁꯥꯡꯅ ꯁꯦꯒꯥꯏꯗꯨꯅ ꯂꯣꯛ ꯍꯥꯡꯗꯣꯛꯅꯕ ꯍꯣꯠꯅꯔꯝꯕ ꯊꯦꯡꯅꯔꯛꯈꯤ꯫ Crime Watch. ꯉꯁꯤꯒꯤ ꯑꯣꯏꯅꯗꯤ ꯃꯇꯥꯡ ꯁ꯭ꯋꯥꯏꯁꯤꯗ ꯄꯨꯝꯅꯃꯛꯇꯒꯤ ꯀꯥꯏꯅꯅꯕ ꯌꯥꯊꯪ ꯅꯤꯖꯔꯤ꯫ ꯃꯊꯪꯒꯤ ꯑꯦꯄꯤꯁꯣꯗꯇ ꯄꯨꯗꯨꯅ ꯂꯥꯛꯆꯒꯦ ꯑꯍꯦꯟꯕ ꯋꯥꯔꯤ ꯀꯌꯥꯒ ꯂꯣꯏꯅꯅ꯫ ꯃꯇꯝ ꯑꯗꯨ ꯐꯥꯎꯕꯗꯤ Crime Watch.